ꯈꯨꯔꯨꯝꯖꯔꯤ ꯃꯌꯥꯝꯕꯨ ꯍꯥꯏꯔꯝꯃꯤꯗꯣ꯫ ꯈꯨꯔꯨꯝꯖꯔꯤ꯫ ꯅꯪꯒꯤ ꯑꯍꯥꯟꯕꯒꯤ ꯈꯨꯔꯨꯝꯖꯔꯤ ꯃꯌꯥꯝꯕꯨ꯫ ꯍꯥꯏꯅꯤꯡꯕ ꯍꯥꯏꯕ ꯑꯃ ꯈꯔ ꯅꯨꯡꯁꯤꯕ꯫ ꯑꯗꯨꯝ ꯍꯥꯏꯔꯣꯅꯦ, ꯂꯥꯎꯅ ꯑꯗꯨꯝ ꯍꯥꯏꯗꯣꯛꯑꯣ꯫ ꯑꯍꯥꯟꯕꯒꯤ ꯑꯍꯥꯟꯕꯃꯛꯇꯗ ꯃꯌꯥꯝ ꯄꯨꯝꯅꯃꯛꯄꯨ ꯈꯨꯔꯨꯝꯖꯔꯤ꯫ ꯀꯥꯎꯔꯤꯅꯤꯅꯦ꯫ ꯑꯍꯥꯟꯕꯃꯛꯇꯗ ꯃꯌꯥꯝ ꯄꯨꯝꯅꯃꯛꯄꯨ ꯀꯣꯛ ꯅꯣꯟꯅ ꯈꯨꯔꯨꯝꯖꯔꯤ꯫ ꯋꯥ ꯉꯥꯡꯕꯁꯨ ꯀꯌꯥ ꯍꯩꯇꯦꯕ ꯑꯩꯈꯣꯏ ꯕꯣꯛꯁꯦ꯫ ꯑꯗꯨ ꯍꯥꯏꯔ ꯀꯩ ꯍꯥꯏꯗꯣꯏꯅꯣ? ꯑꯗꯨꯝ ꯉꯥꯏꯍꯥꯛ ꯃꯤ ꯆꯪꯉꯛꯄ ꯉꯥꯏꯔꯦ, ꯃꯤꯒ ꯋꯥꯔꯤ ꯋꯥꯇꯥꯏ ꯁꯥꯟꯅꯁꯦꯅꯅꯦ ꯂꯥꯏꯚꯁꯦ ꯊꯥꯔꯤꯅꯦꯕ꯫ ꯆꯦ ꯗꯣꯂꯤ ꯌꯦꯡꯉꯛꯄ ꯃꯥꯜꯂꯦ꯫ ꯆꯦ ꯗꯣꯂꯤ ꯌꯦꯡꯉꯛꯑꯦ ꯍꯧꯖꯤꯛ꯫ ꯉꯁꯤ ꯅꯪꯒꯤ 500, 500 ꯁꯨꯔꯦꯕ ꯁꯕꯁꯀ꯭ꯔꯥꯏꯕꯔꯗꯣ꯫ ꯌꯥ, ꯀꯩ ꯐꯥꯎꯒꯦ? ꯀꯃꯥꯏꯅ ꯇꯧꯔꯤꯒꯦ? ꯌꯥꯝ ꯅꯨꯡꯉꯥꯏꯔꯦ ꯑꯗꯨꯗꯤ꯫ ꯀꯩ ꯐꯥꯎꯋꯦ ꯉꯍꯥꯟꯈꯩ? ꯑꯁ, ꯌꯥꯝ ꯅꯨꯡꯉꯥꯏꯔꯦ, ꯋꯥꯈꯜꯒꯁꯦ ꯌꯥꯝ ꯅꯨꯡꯉꯥꯏꯊꯣꯛꯑꯦ꯫ ꯅꯍꯥꯟꯈꯩ ꯋꯥꯔꯝꯕꯁꯤꯡꯗꯣ ꯑꯋꯥꯕꯒ ꯂꯣꯏ ꯀꯣꯛꯑꯦ꯫ ꯅꯪ ꯆꯥꯛ ꯆꯥꯔꯕ ꯅꯠꯇ꯭ꯔꯣ? ꯆꯥꯛ ꯆꯥꯔꯦ꯫ ꯀꯩ ꯏꯟꯖꯥꯡ ꯆꯥꯔꯒꯦ? ꯄꯥꯡꯈꯣꯛꯀ ꯍꯋꯥꯏ ꯃꯪꯒꯟꯒ ꯏꯔꯣꯜꯂꯦ꯫ ꯑꯗꯒꯤ ꯀꯥꯡꯁꯣꯏ ꯑꯃ ꯇꯧꯏ꯫ ꯏꯁꯥ ꯅꯥꯕꯒꯁꯦ ꯂꯣꯏ ꯐꯔꯦ꯫ ꯈꯨ ꯅꯥꯕꯒꯁꯨ ꯐꯔꯛꯑꯦ꯫ ꯋꯥꯈꯜ ꯅꯨꯡꯉꯥꯏꯕꯗꯒꯤ ꯑꯅꯥ ꯑꯌꯦꯛꯀꯁꯦ ꯂꯣꯏ ꯀꯣꯛꯂꯛꯑꯦ꯫ ꯆꯦ ꯗꯣꯂꯤꯅ ꯀꯃꯦꯟ ꯑꯃ ꯄꯤꯔꯛꯑꯦꯅꯦ꯫ ꯅꯪ ꯐꯤꯗꯣ ꯊꯝꯃꯝꯃꯣꯌꯦ꯫ ꯅꯪ ꯐꯤꯁꯦ ꯐꯖꯕ ꯃꯥꯜꯂꯦ꯫ ꯃꯌꯥꯝꯅ ꯑꯩꯕꯨ ꯅꯨꯡꯁꯤꯕꯤꯗꯨꯅ ꯃꯌꯥꯝꯅ ꯌꯦꯡꯕꯤꯕꯗꯒꯤ ꯑꯩꯁꯨ ꯌꯥꯝ ꯍꯔꯥꯎꯖꯔꯦ꯫ ꯆꯥꯟꯕꯤꯕ ꯃꯇꯝ ꯃꯇꯝ ꯈꯨꯗꯤꯡꯃꯛ ꯂꯣꯏꯅ ꯈꯨꯗꯤꯡꯃꯛ ꯐꯥꯎꯕ ꯑꯗꯨꯝ ꯆꯥꯟꯕꯤꯌꯨꯀꯣ꯫ ꯑꯩꯗꯤ ꯉꯥꯡꯕꯁꯨ ꯀꯌꯥ ꯀꯟꯅ ꯍꯩꯇꯦꯕ ꯏꯆꯦ꯫ ꯉꯥꯡꯕ ꯁꯛꯄꯁꯨ ꯌꯥꯝ ꯀꯟꯅ ꯍꯩꯇꯦꯕ꯫ ꯑꯗꯨ ꯊꯥꯏꯅ ꯑꯍꯜ ꯂꯃꯟꯅ ꯁꯨꯝ ꯉꯥꯡꯉꯝꯕ ꯈꯣꯠꯂꯝꯕꯗꯨꯗ ꯑꯩꯍꯥꯛꯁꯦ ꯁꯨꯝ ꯋꯥꯈꯜꯗꯣ ꯈꯜꯂ ꯈꯜꯂꯒ ꯑꯩꯅ ꯁꯨꯝ ꯅꯤꯡꯁꯤꯡ ꯅꯤꯡꯁꯤꯡꯉꯛꯑꯒ ꯁꯨꯝ ꯋꯥꯔꯤ ꯀꯔꯤ ꯀꯔꯥ ꯑꯩꯅ ꯃꯣꯏꯅ ꯇꯥꯛꯑꯝꯕꯁꯤꯡꯗꯣ ꯑꯩꯅ ꯁꯨꯝ ꯁꯨꯝ ꯅꯤꯡꯁꯤꯡꯖꯔꯛꯄꯩ ꯋꯥꯅꯦꯕ꯫ ꯑꯗꯩꯗꯨꯗ ꯍꯦꯛ ꯃꯄꯥ ꯆꯥꯅꯔꯨꯕ ꯍꯥꯏꯗꯣ꯫ ꯑꯗꯣ ꯂꯥꯜꯂꯤ ꯆꯨꯝꯃꯤ ꯍꯥꯏꯕꯁꯨ ꯑꯩ ꯈꯪꯗꯦ꯫ ꯑꯩꯒꯤ ꯑꯍꯜ ꯂꯃꯟꯁꯤꯡꯗꯨꯅ ꯇꯥꯛꯄꯤꯔꯝꯕꯗꯣ ꯑꯩ ꯁꯨꯝ ꯅꯤꯡꯁꯤꯡꯉꯛꯇꯅ ꯑꯩ ꯁꯨꯝ ꯃꯈꯥ ꯁꯨꯝ ꯂꯤꯊꯖꯔꯛꯄꯅꯤ꯫ ꯑꯗꯣ ꯃꯌꯥꯝꯅ ꯅꯨꯡꯁꯤꯕꯤꯕ, ꯅꯨꯡꯁꯤꯕꯤꯌꯨ, ꯑꯩꯕꯨ ꯆꯥꯟꯕꯤꯌꯨꯀꯣ꯫ ꯑꯩꯁꯨ ꯌꯥꯝꯅ ꯋꯥꯅ ꯅꯪꯅ ꯍꯧꯖꯔꯛꯄꯅꯤ꯫ ꯅꯨꯡꯉꯥꯏꯕ ꯄꯨꯟꯁꯤꯁꯦ ꯄꯣꯛꯄꯗꯒꯤ ꯐꯪꯉꯛꯇ꯭ꯔꯤꯕꯅꯤ꯫ ꯍꯟꯗꯛꯀꯤ ꯃꯇꯥꯡꯁꯦ ꯃꯌꯥꯝꯅ ꯑꯩꯕꯨ ꯅꯨꯡꯁꯤꯕꯤꯗꯨꯅ ꯅꯨꯡꯉꯥꯏꯕ ꯐꯪꯍꯟꯕꯤꯌꯨꯀꯣ꯫ ꯆꯦ ꯇꯣꯝꯕꯤ ꯀꯃꯦꯟ ꯄꯥꯔꯤꯌꯦ, ꯀꯃꯦꯟ ꯄ꯭ꯂꯤꯖ ꯍꯥꯏꯔꯛꯑꯦ꯫ ꯀꯃꯦꯟ ꯄꯥꯖꯔꯤ, ꯀꯃꯦꯟ ꯄꯤꯕꯤꯔꯛꯑꯣ꯫ ꯀꯃꯦꯟ꯫ ꯀꯃꯦꯟ ꯄꯥꯔꯛꯑꯣ ꯍꯥꯏꯕ꯫ ꯀꯃꯦꯟ ꯄꯥꯔꯛꯑꯣ ꯍꯥꯏꯕ꯫ ꯄꯥꯔꯛꯑꯣꯌꯦ꯫ ꯃꯣꯏ ꯁꯤꯗꯅꯦ ꯅꯉꯣꯟꯗ ꯍꯥꯏꯅꯤꯡꯕ ꯋꯥꯗꯣ ꯏꯔꯒ ꯍꯥꯏꯔꯛꯇꯣꯏꯅꯦꯕ꯫ ꯑꯣ꯫ ꯑꯗꯣ ꯅꯪꯅ ꯈꯨꯝꯗꯣꯏꯕ꯫ ꯔꯦꯗꯤꯗ ꯂꯩꯔꯣ꯫ ꯅꯪ ꯐꯤꯗꯣ ꯐꯖꯩ꯫ ꯐꯖꯕ ꯈꯟꯕ ꯌꯥꯝ ꯍꯩꯕꯅꯦ ꯑꯩꯈꯣꯏ ꯕꯣꯛ꯫ ꯅꯍꯥ ꯁꯨꯝ ꯑꯣꯏꯊꯣꯔꯛꯇꯣꯏꯅꯤ ꯁꯤꯗꯒꯤꯗꯤ꯫ ꯍꯥꯏꯗꯤ ꯌꯨꯇꯨꯕ ꯇꯧꯔꯒꯁꯨ, ꯍꯥꯏꯗꯤ ꯃꯌꯥꯝꯒ ꯋꯥꯔꯤ ꯋꯥꯇꯥꯏ ꯁꯥꯟꯅꯕꯗꯣ, ꯑꯗꯨ ꯋꯥꯈꯜꯁꯨ ꯅꯧꯊꯣꯛꯇ꯭ꯔꯥ? ꯑꯗꯒꯤ ꯁꯛꯁꯨ ꯁꯨꯝ ꯐꯖꯊꯣꯛꯂꯛꯑꯦ꯫ ꯑꯩꯁꯦ, ꯑꯩ ꯃꯤꯁꯦ ꯂꯩꯇ꯭ꯔꯕꯣꯏ ꯅꯤꯡꯉꯨꯔꯦ, ꯑꯗꯨꯕꯨ ꯌꯥꯝ ꯂꯩꯔꯝꯃꯤꯌꯦ꯫ ꯑꯩ ꯅꯨꯡꯁꯤꯕꯁꯦ ꯀꯅꯥꯝꯐꯥꯎ ꯂꯩꯇ꯭ꯔ ꯃꯥꯜꯂꯦ ꯀꯥꯏꯅ ꯏꯊꯟꯇ ꯈꯟꯖꯔꯒ ꯀꯞꯆꯔꯤ ꯄꯣꯠꯅꯤꯀꯣ꯫ ꯑꯗꯣ ꯍꯧꯖꯤꯛꯇꯤ ꯑꯩ ꯃꯤ ꯌꯥꯝ ꯂꯩꯔꯝꯃꯦ꯫ ꯑꯗꯣ ꯅꯨꯡꯁꯤꯕꯩ ꯅꯨꯡꯁꯤꯕ, ꯃꯇꯝ ꯁꯥꯡꯅ ꯅꯨꯡꯁꯤꯕꯤꯌꯨꯀꯣ, ꯆꯥꯟꯕꯤꯌꯨꯀꯣ꯫ ꯑꯩ ꯃꯇꯝꯁꯨ ꯑꯩꯗꯤ ꯅꯛꯁꯜꯂꯛꯑꯕꯅꯤ, ꯇꯨꯡꯒꯤ ꯂꯝꯕꯤ ꯁꯥꯡꯖꯜꯂꯛꯑꯦ, ꯃꯥꯡꯒꯤ ꯂꯝꯕꯤ ꯇꯦꯟꯁꯜꯂꯛꯑꯕꯅꯤ꯫ ꯃꯌꯥꯝꯅ ꯏꯆꯥ ꯏꯅꯥꯎ ꯄꯨꯝꯅꯃꯛ, ꯃꯌꯥꯝꯅ ꯑꯍꯜ ꯂꯃꯟ ꯄꯨꯝꯅꯃꯛꯅ ꯑꯩꯕꯨ ꯅꯨꯡꯁꯤꯕꯤꯌꯨꯀꯣ, ꯆꯥꯟꯕꯤꯌꯨ꯫ ꯑꯩ ꯃꯇꯝ ꯈꯨꯗꯤꯡꯃꯛꯇ ꯑꯩꯕꯨ ꯑꯃꯨꯛꯇꯪ ꯃꯌꯥꯝꯒꯤꯗꯒꯤ ꯑꯩ ꯃꯥꯏ ꯄꯥꯛꯆꯕ, ꯃꯪꯒꯣꯜ ꯑꯣꯏꯖꯕ ꯑꯣꯏꯖꯒꯦ꯫ ꯃꯌꯥꯝꯕꯨꯁꯨ ꯑꯩꯅ ꯃꯪꯒꯣꯜ ꯑꯣꯏꯖꯔ ꯃꯥꯏ ꯄꯥꯛꯂꯛꯄ ꯃꯇꯝꯗ ꯃꯌꯥꯝꯕꯨꯁꯨ ꯑꯩꯅ, ꯀꯔꯤ, ꯃꯌꯥꯝꯕꯨꯁꯨ ꯑꯩꯅ ꯅꯤꯡꯁꯤꯡꯖꯒꯅꯤ꯫ ꯃꯌꯥꯝꯅ ꯉꯁꯤ, ꯃꯌꯥꯝꯅ ꯅꯉꯣꯟꯗ, ꯏꯕꯣꯛꯇ ꯁꯞꯄꯣꯔꯠ ꯇꯧꯕꯤꯕꯒꯤꯅꯦꯕꯀꯣ ꯑꯁꯤ ꯌꯧꯔꯛꯏꯁꯦ꯫ ꯉꯁꯤꯗꯤ 500 ꯁꯕꯁꯀ꯭ꯔꯥꯏꯕꯔ ꯌꯧꯔꯦ꯫ ꯑꯗꯨꯅ ꯑꯩꯈꯣꯏ ꯕꯣꯛ ꯉꯁꯤꯗꯤ ꯌꯥꯝ ꯍꯔꯥꯎꯔꯦꯕ꯫ ꯑꯗꯨꯒꯤ ꯂꯥꯏꯚ ꯊꯥꯁꯦꯅ ꯊꯥꯔꯛꯏꯅꯦ꯫ ꯑꯗꯣ ꯃꯌꯥꯝꯅ ꯑꯩꯈꯣꯏ ꯕꯣꯛꯀꯤꯁꯦ ꯑꯗꯨꯝ 1K ꯌꯧꯗ꯭ꯔꯤꯐꯥꯎꯗꯤ ꯑꯗꯨꯝ ꯃꯌꯥꯝ ꯁꯕꯁꯀ꯭ꯔꯥꯏꯕꯇꯣ ꯑꯗꯨꯝ ꯇꯧꯕꯤꯔꯛꯑꯣ꯫ 1K ꯌꯧꯕꯒ ꯒꯤꯐ ꯑꯦꯋꯦ ꯑꯃꯁꯨ ꯇꯧꯗꯣꯏꯅꯦꯕ ꯆꯦꯅꯦꯜꯁꯤꯗꯒꯤ꯫ ꯑꯗꯣ ꯑꯩꯗꯤ ꯂꯥꯏꯔꯤꯛ ꯂꯥꯏꯁꯨ ꯍꯩꯇꯕꯅꯤꯅꯕꯀꯣ, ꯅꯣꯏꯒꯤ ꯁꯕꯁꯀ꯭ꯔꯥꯏꯕ ꯑꯗꯨ ꯍꯥꯏꯕꯁꯦ ꯑꯩ ꯁꯨꯡꯍꯩ ꯍꯩꯇꯕ꯫ ꯑꯗꯣ ꯑꯩꯅ ꯂꯥꯏꯔꯤꯛ ꯂꯥꯏꯁꯨ ꯍꯩꯇꯕ, ꯑꯩꯒꯤ ꯆꯤꯟꯁꯨ ꯂꯩꯁꯨ ꯈꯔ ꯊꯥꯕ꯭ꯔꯥ ꯈꯪꯗꯦ, ꯃꯤꯅ ꯋꯥ ꯉꯥꯡꯉꯛꯄꯗ ꯑꯩ ꯈꯨꯝꯕ ꯁꯨꯡꯉꯝ ꯉꯝꯗꯦꯕ꯫ ꯍꯦꯛꯇ ꯀꯔꯤꯅꯣꯗ ꯑꯩ ꯏꯊꯟꯗꯒꯤ ꯋꯥꯈꯜꯅ ꯑꯗꯨꯝ ꯉꯥꯡꯈꯤꯕꯗꯤ ꯑꯗꯨꯝ ꯆꯠꯈꯤꯕ꯫ ꯑꯗꯣ ꯁꯤ ꯍꯥꯏꯌꯨꯅꯦ ꯍꯥꯏꯕꯗ ꯑꯩ ꯈꯨꯝꯕꯗꯣ ꯈꯔ ꯋꯥꯕ, ꯑꯩ ꯍꯥꯏꯁꯦ꯫ ꯀꯌꯥ ꯍꯩꯖꯗꯦꯕ, ꯍꯩꯊꯣꯏ ꯁꯤꯡꯊꯣꯏꯖꯗꯦꯕ, ꯗꯛ ꯗꯛ ꯈꯨꯝꯕꯗꯣ꯫ ꯑꯗꯣ ꯑꯗꯨꯝ ꯍꯩꯔꯛꯀꯅꯤ, ꯇꯞ ꯇꯞꯅ ꯑꯗꯨꯝ ꯇꯧꯔꯒ꯫ ꯑꯍꯥꯟꯕ ꯇꯧꯔꯒ ꯂꯣꯏ ꯍꯩꯇꯦꯗꯅ꯫ ꯑꯗꯨꯅꯤ꯫ ꯃꯌꯥꯝ ꯆꯥꯛ ꯆꯥꯅꯔꯕꯣ ꯑꯝꯇ ꯍꯪꯉꯨ꯫ ꯃꯌꯥꯝ ꯆꯥꯛ ꯆꯥꯅꯔꯕꯣ? ꯃꯌꯥꯝꯕꯨ ꯆꯥꯛ ꯆꯥꯅꯕꯤꯔꯕ꯭ꯔꯣ? ꯋꯥꯔꯤ ꯃꯇꯦꯛ ꯑꯃ ꯂꯤꯔꯛꯑꯣ꯫ ꯀꯩ ꯋꯥꯔꯤ ꯂꯩꯒꯦ ꯅꯪꯒꯤ? ꯋꯥꯔꯤ ꯂꯤꯔꯛꯑꯣ ꯍꯥꯏꯔꯣ? ꯋꯥꯔꯤꯅꯦ, ꯁꯨꯝ ꯇꯦꯟꯇꯛꯅ ꯋꯥꯔꯤ ꯂꯩ, ꯍꯥꯏꯗꯤ ꯐꯨꯡꯒꯥ ꯋꯥꯔꯤ ꯂꯩꯗꯅ꯫ ꯀꯩꯅꯣꯒꯤ ꯋꯥꯔꯤ ꯑꯣꯏꯔꯁꯨ ꯌꯥꯏꯌꯦ꯫ ꯑꯩꯅ ꯊꯥꯏꯅ ꯇꯥꯈꯤꯕ ꯍꯅꯨꯕ ꯍꯅꯨꯕꯤꯒꯤ ꯑꯣꯏꯔꯁꯨ ꯌꯥꯏ꯫ ꯇꯥꯗꯕ ꯀꯨꯏꯔꯦꯕ꯫ ꯄꯥꯟ ꯊꯥꯕꯩꯗꯨꯔꯣ? ꯑꯥ꯫ ꯍꯅꯨꯕꯤ ꯍꯅꯨꯕ ꯄꯥꯟ ꯊꯥꯕꯗꯣ꯫ ꯋꯥꯔꯤꯕꯨꯗꯤ ꯂꯩꯌꯦ, ꯑꯗ ꯈꯔ ꯁꯥꯡꯕ꯫ ꯑꯗꯨꯗ ꯑꯩꯅ ꯅꯤꯡꯊꯧ ꯃꯆꯥꯅ, ꯂꯨꯈ꯭ꯔꯥꯕꯤ ꯃꯆꯥꯅ ꯅꯤꯡꯊꯧ ꯍꯥꯏꯕꯩꯗꯨꯗꯤ ꯁꯥꯡꯉꯦꯕ, ꯑꯗꯨꯗꯤ ꯀꯣꯟꯅ ꯃꯊꯪꯗ ꯂꯤꯔꯒꯦ꯫ ꯍꯣꯏ꯫ ꯃꯥ ꯈꯔ ꯁꯥꯡꯉꯦ꯫ ꯂꯨꯈ꯭ꯔꯥꯕꯤ ꯃꯆꯥꯁꯤꯅ ꯅꯤꯡꯊꯧ ꯃꯆꯥꯅꯨꯄꯤꯗꯨ ꯍꯥꯏꯔꯨꯕꯩꯅꯦꯕ ꯑꯩ ꯍꯥꯏꯁꯦ꯫ ꯑꯗꯨ ꯈꯔ ꯁꯥꯡꯉꯦ꯫ ꯑꯗꯣ ꯇꯦꯟꯇꯛꯅ ꯀꯩꯅꯣ, ꯍꯅꯨꯕꯤ ꯍꯅꯨꯕ ꯄꯥꯟ ꯊꯥꯕꯤ ꯑꯣꯏꯅ ꯍꯥꯏꯔꯛꯑꯒꯦ꯫ ꯑꯗꯨꯏ ꯃꯊꯪꯗ ꯑꯃꯨꯛ ꯀꯩꯅꯣ ꯇꯧꯗꯣꯏꯕ꯫ ꯍꯅꯨꯕꯤ ꯍꯅꯨꯕꯁꯤꯅ ꯄꯥꯟꯁꯦ ꯊꯥꯔꯦ, ꯇꯧꯗꯅ ꯈꯣꯠꯇꯅ ꯃꯣꯏꯁꯦ ꯊꯥꯖꯔꯦ꯫ ꯑꯗꯩ ꯌꯣꯡꯅꯥꯎ ꯃꯌꯥꯝꯁꯤꯅ ꯍꯅꯨꯕꯤ ꯍꯅꯨꯕꯁꯤꯅ ꯄꯥꯟ ꯊꯥꯕ ꯎꯕꯗ ꯃꯣꯏꯁꯦ ꯆꯦꯟꯁꯤꯜꯂꯛꯑꯦ꯫ "ꯑꯣ ꯏꯕꯦꯟ, ꯏꯕꯦꯟꯅ ꯊꯥꯏꯗꯨꯕꯨ ꯀꯔꯤꯅꯣ?" "ꯍꯥꯏ ꯏꯕꯨꯡꯉꯣ, ꯄꯥꯟꯅꯤꯅꯦ" ꯍꯥꯏꯔꯦ꯫ "ꯑꯦ ꯏꯕꯦꯟ, ꯑꯗꯨꯗꯤ ꯑꯣꯟꯅꯔꯦ, ꯑꯣꯟꯅꯔꯦ꯫ ꯑꯗꯨꯃꯥꯏꯅ ꯊꯥꯔꯗꯤ ꯏꯕꯦꯟ, ꯏꯁ, ꯄꯥꯟꯗꯣ ꯁꯨꯡꯍꯧ ꯍꯧꯔꯔꯣꯏ꯫ ꯄꯥꯟꯗꯣ ꯐꯖꯅ ꯆꯥꯝꯊꯣꯛꯄꯤꯔꯣ, ꯑꯗꯨꯒ ꯐꯖꯅ ꯃꯨꯟꯅ ꯐꯨꯠꯄꯤꯔꯣ, ꯑꯗꯨꯒ ꯂꯥ ꯂꯥꯇꯣꯟꯁꯤꯗ ꯍꯥꯞꯄꯤꯔꯣ, ꯑꯗꯨꯒ ꯌꯣꯝꯁꯤꯜꯂꯒ ꯐꯖꯅ ꯌꯣꯝꯃ ꯌꯣꯝꯃ ꯃꯌꯣꯝ ꯃꯌꯣꯝ ꯌꯣꯝꯃꯒ ꯊꯥꯕꯤꯔꯣ ꯏꯕꯦꯟ꯫ ꯑꯗꯨꯒ ꯍꯌꯦꯡ ꯅꯣꯡꯉꯥꯜꯂꯛꯄꯗꯗꯤ ꯂꯦꯞ ꯑꯣꯏꯅ ꯊꯨꯝꯃꯝꯃꯅꯤ꯫ ꯃꯀꯥꯒꯗꯣ ꯁꯨꯝ ꯁꯨꯝ ꯆꯥꯎꯔꯗꯅ꯫ ꯑꯗꯨꯃꯥꯏꯅ ꯇꯧꯕꯤꯌꯨ ꯏꯕꯦꯟ, ꯏꯙꯧꯑꯅ" ꯍꯥꯏꯗꯅ ꯃꯣꯏꯁꯦ ꯍꯥꯏꯔꯦ꯫ ꯑꯗꯩ ꯌꯣꯡ ꯃꯌꯥꯝꯁꯤꯅ ꯍꯥꯏꯕꯗꯨꯗ ꯍꯅꯨꯕꯤ ꯍꯅꯨꯕꯁꯤꯅ ꯊꯥꯖꯃꯟꯈ꯭ꯔꯗꯅ ꯄꯥꯟꯗꯣ ꯐꯖꯅ ꯆꯥꯝꯊꯣꯛꯑꯦ꯫ ꯐꯖꯅ ꯆꯥꯝꯊꯣꯛꯑꯦ ꯍꯥꯏꯔꯒ ꯇꯦꯛꯁꯤ ꯑꯆꯧꯕ ꯑꯃꯗ ꯐꯨꯠꯂꯦ꯫ ꯐꯨꯠꯂꯒ ꯂꯥ ꯂꯥꯇꯣꯟꯗꯨꯗ ꯐꯖꯅ ꯈꯦꯠꯇꯣꯛꯇꯅ ꯆꯥꯝꯊꯣꯛꯇꯅ ꯇꯧꯔ ꯂꯥ ꯂꯥꯇꯣꯟꯁꯤꯗ ꯌꯣꯝꯃ ꯌꯣꯝꯃꯒ ꯊꯥꯔꯦ꯫ ꯑꯗꯒꯤ ꯑꯍꯤꯡꯁꯤꯗ ꯀꯝꯗꯧꯔꯤ? ꯑꯍꯤꯡꯁꯤꯗ ꯌꯣꯡꯅꯥꯎ ꯃꯌꯥꯝꯁꯦ ꯑꯃꯨꯛ ꯂꯥꯛꯑꯦꯅꯦ꯫ ꯌꯣꯡꯅꯥꯎ ꯃꯌꯥꯝꯁꯦ ꯑꯃꯨꯛ ꯂꯥꯛꯄꯗꯨꯗ ꯀꯔꯝꯍꯥꯏꯅ ꯇꯧꯒꯦꯕꯨ, ꯃꯣꯏ ꯃꯌꯥꯝꯁꯦ ꯂꯥꯛꯑꯒ ꯉꯁꯥꯏꯒꯤ ꯍꯅꯨꯕꯤ ꯍꯅꯨꯕꯅ ꯊꯥꯔꯝꯕ ꯄꯥꯟ ꯃꯌꯥꯝꯗꯣ ꯂꯣꯏꯅ ꯂꯧꯊꯣꯛꯑꯒ, ꯆꯥꯊꯣꯛꯑꯦꯕ꯫ ꯂꯣꯏꯅ ꯆꯥꯊꯣꯛꯑꯦ꯫ ꯆꯥꯊꯣꯛꯑꯒ ꯀꯔꯤ ꯍꯥꯏꯒꯦꯕꯨ, ꯃꯥꯒꯤ ꯂꯝꯕꯥꯟꯗꯣ, ꯈꯣꯡꯕꯥꯟꯗꯒꯤ ꯂꯝꯕꯥꯟꯗꯣ ꯂꯦꯞ ꯂꯦꯞꯃꯨꯛ ꯋꯥꯡꯕ ꯃꯀꯥ ꯁꯨꯝ ꯁꯨꯝ ꯄꯥꯛꯄꯗꯣ, ꯑꯗꯨ ꯄꯣꯔꯛꯑꯒꯅꯦꯀꯣ, ꯐꯨꯛꯑꯒ ꯊꯥꯍꯜꯂꯦꯕ꯫ ꯊꯥꯖꯤꯜꯂꯝꯃꯦꯕ ꯌꯨꯝꯅꯥꯎꯁꯤꯡꯁꯤꯅ꯫ ꯑꯗꯒꯤꯗꯤ ꯌꯨꯝꯅꯥꯎꯁꯤꯡ ꯊꯥꯖꯤꯜꯂꯝꯃꯒ ꯀꯃꯥꯏꯅ ꯇꯧꯒꯦꯕꯨ, ꯊꯥꯖꯤꯜꯂꯝꯃꯒ ꯃꯣꯏ ꯃꯌꯥꯝꯁꯤꯅ ꯆꯥꯊꯣꯛꯈ꯭ꯔꯦ꯫ ꯑꯗꯒꯤ ꯆꯥꯔꯕ ꯂꯣꯏꯔꯕ ꯃꯇꯨꯡꯗ ꯂꯝꯕꯥꯟꯗꯣ ꯐꯨꯛꯎꯔꯦ꯫ ꯐꯨꯛꯎꯔꯒꯅ ꯃꯈꯨꯟ ꯃꯈꯨꯟꯗꯨꯗ ꯂꯝꯕꯥꯟꯁꯦ ꯂꯣꯏꯅꯃꯛ ꯊꯥꯔꯦꯅꯦ꯫ ꯊꯥꯖꯤꯜꯂꯝꯃꯒ ꯃꯣꯏꯗꯤ ꯆꯠꯈ꯭ꯔꯦ꯫ ꯑꯗꯒꯤ ꯍꯅꯨꯕꯤ ꯍꯅꯨꯕꯁꯤꯅ ꯅꯣꯡꯉꯥꯜꯂꯛꯄꯒꯤ ꯌꯥꯍꯧꯔꯛꯄ ꯃꯇꯝꯗ ꯀꯃꯥꯏꯅ ꯇꯧꯒꯦꯕꯨ, "ꯑꯣ ꯍꯅꯨꯕꯤ, ꯑꯣ ꯍꯅꯨꯕꯤ, ꯍꯧꯒꯠꯂꯛꯎꯅꯦ ꯅꯪꯕꯣ" ꯑꯅ ꯍꯥꯏ꯫ ꯑꯗꯒꯤ "ꯀꯩꯗꯧꯔꯒꯦ?" "ꯏꯁ, ꯉꯔꯥꯡ ꯌꯨꯝꯅꯥꯎꯁꯤꯡꯗꯨꯅ ꯍꯥꯏꯔꯝꯕꯗꯨ ꯌꯦꯡꯉꯨ ꯂꯥꯎꯅꯦ" ꯍꯥꯏ꯫ "ꯆꯤꯛ ꯐꯖꯅ ꯂꯦꯞꯄꯒꯤ ꯊꯤꯟꯕꯒ ꯋꯥꯡ ꯋꯥꯡꯅ ꯇꯧꯔꯤꯁꯦ, ꯏꯃꯥꯏ ꯄꯦꯝꯃ, ꯍꯥꯎꯔꯅꯤꯗꯀꯣꯅ" ꯍꯥꯏ꯫ ꯑꯗꯩ "ꯍꯅꯨꯕꯤ, ꯅꯪ ꯊꯣꯡꯉꯨꯔꯣ ꯆꯠꯂꯣ, ꯑꯩ ꯀꯩꯅꯣ ꯇꯧꯒꯦ, ꯍꯦꯛꯂꯛꯑꯒꯦꯅ" ꯃꯥꯁꯤꯅ ꯍꯦꯛꯑꯒ ꯍꯅꯨꯕꯤꯁꯤꯅ ꯆꯥꯛꯈꯨꯝ ꯆꯪꯍꯟꯈ꯭ꯔꯦ꯫ ꯍꯅꯨꯕꯁꯤꯅ ꯍꯦꯛꯏꯅꯤ꯫ ꯑꯗꯨꯃꯥꯏꯅ ꯇꯧꯔꯒ ꯃꯥꯁꯦ ꯆꯥꯛ ꯊꯣꯡꯉꯦ꯫ ꯑꯗ ꯃꯥ ꯊꯣꯡꯕꯁꯤꯗꯅ, "ꯑꯁ, ꯎꯇꯤ ꯊꯣꯡꯉꯨꯀꯣꯒꯥꯅ" ꯎꯇꯤꯁꯦ ꯊꯣꯡꯍꯜꯂꯦꯕ꯫ ꯑꯗꯒꯤꯗꯤ ꯒꯣꯔꯣ ꯒꯣꯔꯣ ꯑꯣꯠꯇꯅ ꯊꯣꯡꯉꯀꯥꯟꯗ, ꯍꯅꯨꯕꯤꯁꯤꯅ ꯊꯣꯡꯉꯀꯥꯟꯗ, ꯃꯥꯁꯦ ꯊꯣꯡꯉꯀꯥꯟꯗ, ꯃꯗꯩꯗꯤ ꯀꯃꯥꯏꯅ ꯇꯧꯒꯦꯕꯨ, ꯍꯧꯖꯤꯛꯀꯤ ꯍꯅꯨꯕꯁꯦ, "ꯆꯥꯛ ꯂꯣꯏꯔꯦ, ꯆꯥꯛ ꯂꯣꯏꯔꯦ, ꯍꯅꯨꯕ, ꯅꯪ ꯆꯥꯔꯣ ꯂꯥꯛꯑꯣ" ꯍꯥꯏꯔ ꯍꯅꯨꯕꯁꯦ ꯀꯧꯁꯜꯂꯦꯕ꯫ ꯑꯗꯩ ꯍꯅꯨꯕꯁꯦ ꯀꯧꯁꯜꯂꯀꯥꯟꯗ ꯍꯅꯨꯕꯁꯤꯅ "ꯍꯣꯏ, ꯍꯣꯏ" ꯍꯥꯏꯅ ꯆꯪꯁꯤꯜꯂꯒ ꯃꯥ ꯐꯥꯜ ꯑꯃ ꯊꯥꯔꯒ ꯃꯥꯅ ꯆꯥꯛꯇꯣ ꯆꯥꯔꯒꯦꯅ ꯐꯝꯃꯦ꯫ ꯑꯗꯩꯗꯤ ꯍꯅꯨꯕꯤꯁꯤꯅ ꯐꯖꯅ ꯇꯧꯗꯅ, ꯇꯅꯥꯟ ꯇꯅꯥꯟ ꯇꯧꯔꯗꯅ, ꯇꯥꯁꯦꯡ ꯈꯣꯝꯖꯤꯜꯂꯗꯅ, ꯋꯥꯏ ꯃꯇꯦꯛ ꯑꯃ ꯇꯩꯊꯣꯛꯑꯗꯅ, ꯍꯅꯨꯕꯁꯤꯅ ꯆꯥꯅꯅꯕ ꯍꯥꯏꯅ ꯐꯖꯅ ꯁꯦꯝꯃꯒ ꯆꯥꯔꯨꯛꯇꯣ ꯊꯝꯃꯦꯕ꯫ ꯑꯗꯒꯤ ꯍꯅꯨꯕꯁꯤꯅ ꯆꯥꯔꯦ꯫ ꯍꯅꯨꯕꯁꯤꯅ ꯆꯥꯔꯒ, ꯑꯗꯒꯤ ꯍꯅꯨꯕꯁꯤꯅ ꯆꯥꯔꯒ ꯀꯔꯤ ꯍꯥꯏꯔꯛꯀꯦꯕꯨꯅꯦ ꯃꯥꯅꯅꯦ, ꯀꯩꯅꯣꯁꯤ, ꯃꯥꯒꯤ ꯏꯟꯁꯥꯡꯗꯣ ꯍꯩꯔꯒꯅꯦ, ꯐꯨꯔꯨ ꯐꯨꯔꯨꯅꯅꯦ ꯑꯅꯤ ꯑꯍꯨꯝ ꯆꯤꯡꯈꯠꯂꯤꯅꯤ꯫ ꯑꯗꯒꯤꯗꯤ ꯍꯅꯨꯕꯤꯗꯨ, ꯍꯅꯨꯕꯁꯦ ꯀꯔꯤ ꯍꯥꯏꯒꯦꯕꯨ, "ꯍꯅꯨꯕꯤ ꯍꯦꯟꯇꯥ, ꯍꯅꯨꯕꯤ ꯍꯦꯟꯇꯥ, ꯍꯅꯨꯕꯤ" ꯇꯧꯔꯦ꯫ ꯑꯗꯒꯤꯗꯤ, "ꯀꯩꯗꯧꯔꯒꯦꯅꯦ ꯍꯅꯨꯕ ꯅꯪꯕꯣ?" ꯍꯥꯏ꯫ "ꯍꯅꯨꯕꯤ, ꯍꯅꯨꯕꯤ ꯍꯦꯟꯇꯥ꯫" ꯑꯗꯒꯤꯗꯤ ꯍꯅꯨꯕꯁꯤꯅꯅꯦ, ꯍꯅꯨꯕꯤꯁꯤꯅ, "ꯑꯩ ꯑꯃꯨꯛ ꯆꯥꯔ ꯌꯦꯡꯒꯦ ꯍꯅꯨꯕ, ꯌꯦꯡꯉꯣꯅꯅꯦ ꯌꯦꯡꯍꯜꯂꯦ꯫ ꯍꯅꯨꯕꯤꯁꯤꯅ ꯑꯃꯨꯛ ꯆꯥꯔꯦ, ꯄꯨꯈꯝꯗ ꯆꯥꯛ ꯍꯥꯞꯄꯒ꯫ ꯑꯗꯒꯤꯗꯤ, "ꯍꯅꯨꯕꯤ ꯍꯦꯟꯇꯥ, ꯍꯅꯨꯕꯤ ꯍꯦꯟꯇꯥ꯫" ꯋꯥꯔꯤ ꯂꯣꯏꯔꯕ? ꯑꯗꯒꯤꯗꯤ ꯑꯗꯨꯃꯥꯏꯅ ꯇꯧꯔꯒꯅꯦ, ꯃꯥꯁꯦ ꯃꯣꯏꯅꯤꯁꯦ ꯂꯣꯏꯅꯃꯛ ꯅꯣꯛꯄꯗ ꯍꯥꯔꯦ ꯍꯧꯖꯤꯛ꯫ ꯀꯟꯅ ꯅꯣꯛꯎꯕ ꯌꯥꯔꯦꯕ꯫ ꯑꯗꯒꯤ ꯑꯗꯨꯃꯥꯏꯅ ꯇꯧꯗꯅ ꯁꯦ ꯏꯁꯤꯡꯒ ꯂꯧꯔꯥ? ꯏꯁꯤꯡ ꯈꯤꯇꯪ ꯂꯧ꯫ ꯈꯅꯥꯎ ꯀꯪꯈ꯭ꯔꯦ꯫ ꯍꯥꯕꯗ ꯍꯧꯖꯤꯛ ꯏꯁꯤꯡ꯫ ꯅꯣꯛꯎꯕꯩ ꯇꯧꯔꯤꯅꯦ꯫ ꯁꯨꯝ ꯂꯥꯡꯉꯤꯗꯣ ꯀꯩꯒꯤꯅꯣ? ꯑꯩ ꯁꯤꯗ ꯃꯒ ꯂꯩꯔꯤꯕ ꯏꯁꯤꯡꯗꯨꯕꯨ ꯄꯨꯔꯛꯀꯦ꯫ ꯊꯛꯑꯣ ꯌꯥꯔꯦ꯫ ꯌꯥꯝ ꯀꯟꯅ, ꯌꯥꯝ ꯀꯟꯅ ꯅꯣꯛꯀꯅꯨ꯫ ꯀꯃꯦꯟꯁꯦ ꯃꯅꯤꯄꯨꯔ, ꯀꯃꯦꯟꯁꯦ ꯌꯥꯗꯤꯌꯦ꯫ ꯏꯁꯤꯡ ꯈꯔ ꯄꯤꯊꯛꯑꯣ꯫ ꯄꯤꯊꯛꯑꯦ ꯏꯁꯤꯡ꯫ ꯀꯃꯦꯟꯁꯦ ꯀꯃꯥꯏꯅ ꯁꯦꯝꯅꯤ? ꯊꯝꯃꯤꯌꯦ ꯁꯤꯗ ꯏꯁꯤꯡ꯫ ꯃꯥ ꯌꯥꯝ ꯀꯟꯅ ꯅꯣꯛꯈ꯭ꯔꯦ, ꯑꯗꯨꯒꯤꯅꯤ ꯐꯥꯔꯤꯕ꯫ ꯑꯗꯒꯤ ꯁꯨꯃꯥꯏꯅ ꯇꯧꯔꯦ꯫ ꯑꯗꯨꯗꯒꯤ ꯀꯩꯅꯣꯗꯤ ꯌꯣꯡꯅꯥꯎꯁꯦ, ꯀꯩꯅꯣꯁꯦ, ꯍꯅꯨꯕꯁꯦ, "ꯍꯅꯨꯕ, ꯍꯅꯨꯕꯤ, ꯑꯩ ꯁꯤꯖꯟꯅꯔꯒꯦ, ꯅꯪ ꯀꯞꯄꯨ" ꯍꯥꯏꯔꯦꯕ꯫ ꯃꯣꯏꯅꯤꯁꯦ ꯇꯥꯟꯅꯔꯦꯕ꯫ ꯑꯗꯩ "ꯐꯔꯦ, ꯍꯅꯨꯕ, ꯅꯪꯅ ꯑꯩ ꯀꯧꯔꯒ ꯀꯞꯄꯨꯀꯣ, ꯑꯗꯨꯒ ꯑꯩꯒꯤ ꯅꯥꯛꯇ ꯎꯇꯨꯞ ꯑꯃ ꯊꯝꯃꯨ" ꯍꯥꯏ꯫ "ꯎꯇꯨꯞ ꯑꯃ ꯊꯝꯃꯣꯅ" ꯎꯇꯨꯞꯁꯦ ꯑꯃ ꯊꯝꯃꯦ꯫ ꯑꯗꯒꯤ ꯍꯅꯨꯕꯤꯁꯤꯅ ꯃꯥꯒꯤ ꯅꯨꯄꯥꯁꯦ ꯀꯧꯔꯒ ꯀꯞꯄꯦ꯫ "ꯍꯥ ꯏꯕꯨꯡꯉꯣ, ꯍꯥ ꯏꯕꯨꯡꯉꯣ, ꯑꯩꯕꯨ ꯀꯅꯥꯒ ꯂꯩꯍꯧ ꯍꯥꯏꯔꯤꯕꯅꯣꯅꯦ ꯏꯕꯨꯡꯉꯣ? ꯍꯥ ꯏꯕꯨꯡꯉꯣ ꯍꯅꯨꯕ, ꯑꯩꯕꯨ ꯀꯅꯥꯗ ꯁꯤꯟꯅꯔꯝꯒꯦ? ꯑꯩꯒ ꯀꯅꯥꯗ ꯂꯩꯍꯧ ꯍꯥꯏꯔꯤꯕꯅꯣ ꯍꯅꯨꯕ?" ꯍꯥꯏꯗꯅ ꯁꯨꯝ ꯀꯞꯄꯦꯕꯀꯣ꯫ "ꯑꯩ ꯀꯃꯥꯏꯅ ꯇꯧꯔꯒ ꯂꯩꯍꯧꯒꯗꯣꯏꯅꯣꯅꯦ ꯍꯅꯨꯕ ꯅꯪꯕꯣ?" ꯍꯥꯏ꯫ ꯑꯗꯩ ꯌꯣꯡꯅꯥꯎꯁꯤꯡꯁꯤꯅ ꯇꯥꯔꯒ ꯆꯦꯜꯂꯛꯑꯦꯕ꯫ ꯃꯣꯏꯁꯦ ꯆꯦꯜꯂꯤ, ꯒꯔ ꯆꯦꯜꯂꯛꯑꯦ꯫ ꯑꯗꯒꯤ "ꯏꯕꯦꯜ, ꯀꯩꯗꯧꯔꯦ? ꯏꯄꯨ ꯀꯩꯗꯧꯔꯦ?" ꯍꯥꯏꯔꯦ꯫ "ꯅꯄꯨꯁꯦ ꯁꯤꯔꯦꯅꯦ ꯏꯕꯨꯡꯉꯣ, ꯅꯄꯨꯁꯦ ꯂꯩꯇ꯭ꯔꯗꯤ ꯅꯕꯦꯝꯃ ꯀꯃꯥꯏꯅ ꯇꯧ ꯍꯤꯡꯍꯧꯒꯗꯣꯏꯅꯣ ꯑꯩ ꯈꯪꯗ꯭ꯔꯦ, ꯅꯄꯨꯁꯦ ꯁꯤꯔꯦ" ꯍꯥꯏꯗꯅ ꯃꯥꯅ ꯀꯞꯄꯦ꯫ "ꯑꯦ, ꯑꯗꯨꯗꯤ ꯀꯃꯥꯏꯅ ꯇꯧꯅꯤ ꯁꯤꯗꯤ?" ꯍꯥꯏꯗꯅ ꯃꯣꯏ ꯌꯣꯡꯅꯥꯎ ꯃꯌꯥꯝꯁꯦ, "ꯑꯦ, ꯀꯩꯅꯣ ꯇꯧꯔꯁꯤ" ꯍꯥꯏꯗꯅ, "ꯊꯥꯡꯇꯣꯛꯑꯁꯤ ꯁꯤꯔꯕꯅꯤꯅ" ꯍꯥꯏꯗꯅ ꯊꯥꯡꯇꯣꯛꯁꯦꯅ ꯇꯧꯗꯅ ꯇꯧꯕ ꯀꯥꯟꯗꯨꯗ ꯍꯅꯨꯕꯁꯤꯅ, ꯌꯣꯡꯅꯥꯎ ꯃꯌꯥꯝꯗꯣ, ꯑꯗꯨꯅ ꯃꯈꯣꯡ ꯄꯥꯏꯕ, ꯃꯈꯨꯠ ꯄꯥꯏꯕ ꯇꯧꯔꯒ ꯊꯥꯡꯗꯣꯛꯀꯦꯅ ꯇꯧꯕꯗꯩꯁꯨ ꯍꯅꯨꯕꯤꯗꯤ ꯁꯤꯗꯕꯅꯤꯅ ꯃꯥꯏ ꯃꯅꯥꯛꯇ ꯎꯇꯨꯞ ꯊꯝꯃꯤꯗꯨꯅ ꯄꯥꯏꯔꯒ ꯃꯗ ꯌꯣꯡꯅꯥꯎ ꯑꯃꯗ ꯄꯣꯞ ꯊꯥꯔꯒ ꯌꯣꯡꯅꯥꯎ ꯑꯃ ꯁꯤꯔꯦ꯫ ꯑꯗꯩ ꯌꯣꯡꯅꯥꯎ ꯑꯃ ꯁꯤꯕꯗꯩ ꯃꯣꯏꯁꯦ ꯀꯥꯏꯗꯅ ꯆꯦꯟꯈ꯭ꯔꯦꯕꯀꯣ꯫ ꯑꯗꯩ ꯀꯥꯏꯗꯅ ꯆꯦꯟꯈꯤꯕꯗꯒꯤ ꯍꯅꯨ ꯌꯣꯡꯅꯥꯎꯁꯦ, ꯃꯌꯥꯝꯁꯦ, ꯌꯣꯡꯅꯥꯎ ꯃꯌꯥꯝꯁꯦ ꯂꯥꯛꯇꯣꯏꯅꯦꯕꯀꯣ꯫ ꯑꯗꯩꯗꯤ ꯍꯧꯖꯤꯛ ꯍꯅꯨꯕꯤ ꯀꯃꯥꯏꯅ ꯇꯧꯅꯤ, ꯁꯤꯗꯤ ꯑꯩꯈꯣꯏ ꯀꯃꯥꯏꯅ ꯂꯣꯠꯀꯅꯤ ꯍꯥꯏꯗꯅ ꯃꯣꯏꯒꯤ ꯈꯔꯨꯡ ꯑꯆꯧꯕꯗꯣ, ꯑꯗꯩꯗꯨꯗ ꯍꯅꯨꯕꯁꯤꯒ ꯍꯅꯨꯕꯁꯤꯒ ꯆꯪꯉꯒ ꯂꯣꯠꯂꯦ꯫ ꯑꯗꯩꯗ ꯍꯅꯨꯕ ꯍꯅꯨꯕꯤꯒ ꯆꯪꯉ ꯂꯣꯠꯄꯁꯤꯗ ꯃꯗꯩꯗꯤ ꯀꯃꯥꯏꯅ ꯇꯧꯒꯦ ꯍꯥꯏꯕꯗ, ꯉꯁꯥꯏꯒꯤ ꯌꯣꯡꯅꯥꯎ ꯃꯌꯥꯝꯁꯦ ꯃꯥꯒꯤ ꯃꯤ ꯁꯤꯔꯕꯅꯤꯅ ꯍꯅꯨꯕꯤ ꯍꯅꯨꯕꯁꯦ ꯍꯥꯠꯇꯣꯏ ꯂꯥꯛꯏꯅꯦꯕ꯫ ꯍꯣꯏ꯫ ꯑꯗꯩ ꯃꯣꯏꯗꯤ ꯆꯐꯨ, ꯀꯅꯥꯕꯨ ꯆꯐꯨ ꯑꯆꯧꯕꯗꯨꯗ ꯃꯣꯏꯅꯤꯁꯤ ꯂꯣꯠꯂꯦꯕꯀꯣ꯫ ꯑꯗꯩ ꯂꯣꯠꯄꯗꯒꯤ ꯍꯅꯨꯕꯁꯤꯅ ꯍꯥꯏꯔꯦ, "ꯍꯅꯨꯕ, ꯍꯅꯨꯕꯤ, ꯑꯩ ꯃꯣꯏ ꯈꯤꯇ ꯊꯣꯛꯀꯦ" ꯍꯥꯏꯌꯦ꯫ "ꯌꯥꯝ ꯊꯣꯛꯀꯅꯨꯀꯣ, ꯁꯨꯔꯅ ꯊꯣꯛꯎꯀꯣ" ꯍꯥꯏꯌꯦ꯫ ꯄꯤꯡ ꯍꯥꯏꯗꯣꯛꯈ꯭ꯔꯦ꯫ "ꯀꯥꯏꯗꯅꯣ ꯎꯇꯤꯟ ꯈꯣꯡꯉꯤꯁꯤꯕꯣꯅ" ꯌꯣꯡꯅꯥꯎꯁꯤꯗꯤ ꯀꯣꯏꯊꯤ ꯊꯤꯔꯦ꯫ ꯑꯗꯒꯤ ꯑꯃꯨꯛꯁꯨ, "ꯍꯅꯨꯕꯤ, ꯍꯅꯨꯕ, ꯑꯩ ꯃꯣꯏ ꯈꯤꯇ ꯊꯣꯛꯀꯦ" ꯍꯥꯏꯌꯦ꯫ ꯑꯗꯨꯅ ꯁꯨꯔꯅ ꯊꯣꯛꯑꯦ꯫ ꯑꯗꯩꯗꯤ ꯃꯣꯏꯁꯤꯕꯨ, ꯑꯗꯩ ꯌꯣꯡꯅꯥꯎꯗꯩꯗꯤ ꯃꯈꯣꯟꯗꯣ ꯁꯨꯝ ꯇꯥꯕꯅꯦ, ꯀꯗꯥꯏꯗꯅꯣ ꯀꯥꯡꯒ ꯈꯣꯏꯗꯤ ꯀꯣꯏꯊꯤ ꯊꯤꯔ ꯂꯩꯔꯕ꯫ ꯑꯗꯒꯤꯗꯤ ꯂꯩꯕꯗꯩꯗꯤ ꯀꯣꯟꯅꯗꯤ ꯍꯅꯨꯕꯁꯤꯅ, "ꯍꯅꯨꯕꯤ, ꯑꯩ ꯃꯣꯏ ꯌꯥꯝ ꯊꯣꯛꯅꯤꯡꯉꯦ, ꯃꯣꯏ ꯌꯥꯝ ꯊꯣꯛꯅꯤꯡꯉꯦ꯫ ꯑꯩ ꯏꯕꯨꯡꯉꯣ, ꯍꯅꯨꯕ, ꯌꯥꯝ ꯇꯞꯅ ꯊꯣꯛꯎꯀꯣ, ꯌꯥꯝ ꯇꯞꯅ ꯊꯣꯛꯎꯀꯣ" ꯑꯅ ꯍꯥꯏ꯫ ꯍꯅꯨꯕꯁꯤꯅ ꯈꯔꯨꯡ ꯃꯅꯨꯡꯗ ꯂꯣꯠꯂꯤꯅꯦꯕ꯫ ꯍꯅꯨꯕꯁꯤꯅꯅꯦ, ꯆꯐꯨ ꯈꯔꯨꯡꯗ ꯂꯣꯠꯂꯤꯅꯦ ꯃꯣꯏꯅꯤꯃꯛ꯫ ꯑꯗꯒꯤꯗꯤ ꯍꯅꯨꯕꯁꯤꯅ ꯃꯃꯣꯏꯁꯦ ꯕꯥꯡ! ꯇꯪꯈꯥꯏ ꯇꯥꯔꯒ ꯃꯣꯏꯁꯦ ꯂꯣꯏ ꯀꯥꯏ ꯆꯦꯟꯈ꯭ꯔꯦ꯫ ꯑꯗꯨꯃꯥꯏꯅ ꯇꯧꯗꯅ ꯂꯣꯏ ꯀꯥꯏ ꯆꯦꯟꯈ꯭ꯔꯦ꯫ ꯃꯣꯏꯁꯦ ꯑꯗꯨꯃꯥꯏꯅ ꯇꯧꯗꯅ ꯇꯧꯏ꯫ ꯁꯤ ꯑꯍꯜ ꯂꯃꯟꯅ ꯏꯃꯥ ꯍꯣꯏꯅ ꯁꯨꯝ ꯋꯥꯔꯤ ꯂꯤꯕꯤꯔꯝꯕꯒꯤ ꯑꯩ ꯍꯥꯏꯖꯔꯛꯄꯅꯤꯀꯣ꯫ ꯑꯩꯅ ꯈꯪꯗꯅꯒ ꯍꯥꯏꯕꯖꯥꯠ ꯅꯠꯇꯦ꯫ ꯑꯩꯈꯣꯏꯗꯤ ꯈꯪꯉꯨ ꯄꯣꯠꯇꯦ, ꯇꯥꯔꯨ ꯄꯣꯠꯇꯦ꯫ ꯏꯃꯥ ꯍꯣꯏ ꯑꯕꯣꯛ ꯍꯣꯏꯅ ꯁꯨꯝ ꯇꯝꯕꯤꯔꯝꯕ, ꯍꯥꯏꯕꯤꯔꯝꯕ꯫ ꯊꯥꯏꯅꯗꯤ ꯑꯕꯣꯛ ꯍꯣꯏꯅ ꯐꯝꯃ ꯐꯝꯃꯒꯅꯦ, ꯍꯤꯗꯥꯛꯄꯣ ꯑꯃ ꯊꯛꯑꯒꯅꯦ, ꯄꯨꯔꯨ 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 ꯀꯩꯅꯣ ꯇꯧꯔꯦ꯫ ꯇꯧꯔꯒꯅꯦ, ꯀꯩꯅꯣ, ꯋꯥꯔꯤꯁꯦ ꯁꯨꯝ ꯂꯤꯕꯤ ꯁꯨꯝ ꯂꯤꯕꯤ ꯇꯧꯏ꯫ ꯑꯩꯈꯣꯏꯅꯅꯦ ꯇꯥꯔꯒ ꯃꯗ ꯂꯧꯁꯤꯜꯍꯧꯔꯤꯅꯤꯗꯣ꯫ ꯍꯧꯖꯤꯛꯀꯤ ꯑꯉꯥꯡꯁꯤꯡꯁꯤꯗꯤ ꯉꯁꯥꯏꯒꯤ ꯇꯨꯏꯁꯟ ꯆꯠꯅꯕ ꯍꯣꯠꯅꯩ, ꯂꯥꯏꯔꯤꯛ ꯀꯥꯅꯕ ꯍꯣꯠꯅꯩ, ꯃꯕꯣꯛꯀꯤ ꯋꯥꯔꯤꯒꯥꯏꯗꯣ ꯇꯥꯕ ꯐꯪꯖꯄꯣꯠꯇꯦ꯫ ꯑꯩꯈꯣꯏ ꯃꯥꯍꯣꯏꯅ ꯇꯥꯛꯄꯤꯔꯝꯕ, ꯏꯕꯦꯟꯊꯧꯅ ꯇꯥꯛꯄꯤꯔꯝꯕ, ꯏꯄꯨꯅ ꯇꯥꯛꯄꯤꯔꯝꯕꯁꯤꯡꯗꯣ꯫ ꯏꯄꯨ ꯃꯪꯒꯣꯟ ꯆꯥꯎꯅꯅꯦ, ꯍꯜꯂꯣ ꯍꯜꯂꯣ ꯍꯥꯏꯔꯦ꯫ ꯁꯥꯎꯟ ꯈꯔ ꯍꯧꯍꯜꯂꯣ, ꯈꯣꯟꯖꯦꯜ ꯇꯞꯄꯦ꯫ ꯁꯥꯎꯟ ꯈꯔ ꯇꯞꯄꯦ ꯅꯪꯒꯤ꯫ ꯀꯦꯃꯦꯔꯥꯁꯦ ꯈꯤꯇꯪ ꯊꯥꯡꯖꯜꯂꯗꯤ ꯍꯧꯒꯗꯕꯅꯦꯕ꯫ ꯁ꯭ꯄꯤꯀꯔ ꯌꯥꯎꯗꯕꯗꯣ꯫ ꯉꯥꯏꯍꯥꯛ ꯊꯥꯡꯒꯤꯁꯦ꯫ ꯉꯥꯏꯍꯥꯛ ꯃꯌꯥꯝꯒ ꯋꯥꯔꯤ ꯁꯨꯃꯥꯏꯅ ꯁꯥꯟꯅꯕꯁꯦ ꯅꯨꯡꯉꯥꯏꯇ꯭ꯔꯥ? ꯉꯥꯏꯍꯥꯛ ꯊꯥꯈꯤꯁꯦ, ꯃꯌꯥꯝꯒ ꯋꯥꯔꯤ ꯉꯥꯏꯍꯥꯛ ꯁꯥꯟꯅ꯫ ꯁꯣꯝꯗ ꯀꯩꯗꯧꯔꯤꯒꯦ ꯃꯣꯏ ꯂꯥꯎꯅꯔꯤꯁꯦ? ꯌꯦꯡꯉꯤꯅꯦ꯫ ꯂꯥꯏꯚ ꯌꯦꯡꯍꯧꯕ꯫ ꯍꯥ? ꯆꯤꯆꯦ, ꯑꯣ, ꯑꯩꯈꯣꯏ ꯆꯦ ꯄꯥꯏꯍꯜꯂꯣ꯫ ꯁꯣꯅꯤꯌꯥ! ꯐꯣꯟ ꯄꯥꯏꯌꯣ꯫ ꯑꯩ ꯁꯤꯔꯦ꯫ ꯃꯧ ꯊꯣꯛꯄꯤꯗ꯭ꯔꯣ? ꯈꯔꯨꯡꯗꯣ ꯃꯤ ꯀꯥꯏꯔꯤꯅꯤ ꯈꯪꯕ ꯀꯩꯅꯣ? ꯌꯥꯎꯔꯦ ꯁꯣꯝꯗ꯫ ꯀꯗꯥꯏꯗꯅꯣ ꯈꯜꯂꯤꯅꯦ ꯍꯥꯏꯕ꯫ ꯑꯗꯨꯒ ꯂꯣꯏ ꯈꯪꯅꯔꯦ꯫ ꯃꯤ ꯂꯣꯏ ꯈꯔꯨꯡ ꯀꯥꯏꯕꯗ ꯀꯥꯏꯔꯤꯅꯦ꯫ ꯍꯥꯎ? ꯃꯤ ꯃꯃꯣꯏ ꯊꯣꯛꯄꯗ ꯈꯔꯨꯡ ꯀꯥꯏꯔꯤꯅꯤ ꯀꯩꯅꯣ꯫ ꯁꯤꯖꯤꯟꯅꯅꯤꯡꯕ ꯄꯩꯁꯥ ꯈꯤꯇꯪ ꯉꯥꯏꯔꯦ ꯍꯥꯏꯔꯛꯄꯅꯦ꯫ ꯑꯗꯨ ꯄꯤꯔꯛꯀꯅꯤꯕ꯫ ꯀꯔꯤ? ꯀꯩꯁꯨ ꯍꯥꯏꯗꯦ, ꯁꯤꯗ ꯌꯦꯡꯉꯨꯁꯦ ꯃꯌꯥꯝ꯫ ꯀꯩ ꯀꯩ ꯍꯥꯏꯔꯛꯀꯦ? ꯑꯩꯈꯣꯏ ꯆꯥ ꯀꯦꯝꯂꯥ ꯅꯣꯛꯁꯜꯂꯛꯑꯦ꯫ ꯏꯄꯨ ꯃꯥꯡꯒꯣꯟꯖꯥꯎꯅꯅꯦ, ꯈꯣꯟꯖꯦꯜ ꯈꯔ ꯍꯧꯅ ꯉꯥꯡꯉꯣꯌꯦ꯫ ꯁꯥꯎꯟ ꯈꯔ ꯍꯧꯍꯜꯂꯣ, ꯈꯣꯟꯖꯦꯜ ꯇꯞꯄꯦ꯫ ꯁꯤꯗꯅ ꯃꯔꯣꯟ ꯑꯃ ꯍꯧꯔꯦꯅ ꯉꯥꯡꯅꯔꯤ꯫ ꯁꯤꯗꯅ ꯃꯔꯣꯟ ꯑꯃ ꯉꯧꯔꯦ꯫ ꯑꯣ, ꯍꯧꯖꯤꯛꯀꯤ ꯀꯩꯅꯣ, ꯈꯔꯨꯡ ꯄꯣꯛꯈꯥꯏꯕꯒꯤꯗꯣ, ꯑꯗ ꯃꯤ ꯈꯪꯕ ꯌꯥꯎꯋꯦ, ꯑꯗꯨꯒꯤ ꯅꯣꯛꯏꯕ꯫ ꯀꯩꯅꯣ ꯇꯧꯁꯦ, ꯀꯃꯦꯟ ꯑꯝꯇ ꯄꯥꯒꯦ꯫ ꯅꯉꯣꯟꯗ ꯌꯦꯡꯉꯣ꯫ ꯁꯥ ꯆꯥꯎꯗꯦ ꯑꯩꯒꯤ꯫ ꯀꯃꯦꯟ, ꯅꯉꯣꯟꯗ ꯃꯤꯅ ꯀꯃꯦꯟ ꯄꯤꯔꯛꯄꯁꯤꯡꯗꯣ ꯌꯦꯡꯒꯦꯀꯣ꯫ ꯀꯩꯅꯣꯅ, ꯀꯩ ꯍꯥꯏꯅꯣ ꯑꯃꯨꯛ ꯍꯥꯏ꯫ ꯏꯆꯦꯗꯤ ꯋꯥꯔꯤ ꯂꯤꯕ ꯌꯥꯝ ꯍꯩꯔꯝꯃꯦ, ꯅꯅꯥꯎꯁꯨ ꯍꯧꯖꯤꯛ ꯊꯋꯥꯏ ꯌꯥꯎꯅ ꯇꯥꯖꯔꯤꯌꯦ꯫ ꯃꯪꯒꯣꯜꯖꯥꯎ ꯊꯣꯛꯆꯣꯝ, ꯏꯄꯨ ꯃꯪꯒꯣꯜꯖꯥꯎꯅ꯫ ꯑꯩꯈꯣꯏꯒꯤ? ꯏꯆꯦꯗꯤ ꯋꯥꯔꯤ ꯂꯤꯕ ꯌꯥꯝꯅ ꯍꯩꯔꯝꯃꯦ, ꯅꯅꯥꯎꯁꯨ ꯍꯧꯖꯤꯛ ꯊꯋꯥꯏ ꯌꯥꯎꯅ ꯇꯥꯖꯔꯤꯌꯦ꯫ ꯀꯩ ꯋꯥꯔꯤ ꯂꯤꯍꯜꯂꯛꯑꯣꯒꯦ ꯏꯄꯨ ꯃꯊꯪ? ꯀꯔꯤ? ꯋꯥꯔꯤ ꯃꯈꯥ ꯆꯠꯊꯔꯛꯑꯣ꯫ ꯀꯩ ꯋꯥꯔꯤ ꯂꯤꯍꯟꯁꯤꯒꯦ? ꯋꯥꯔꯤ ꯂꯣꯏꯔꯕꯣ ꯍꯥꯏꯁꯦ? ꯅꯨꯡꯁꯤ ꯌꯥꯝꯅ ꯌꯦ꯫ ꯂꯣꯏꯔꯦ, ꯈꯔꯨꯡ ꯄꯣꯛꯈꯥꯏꯗ ꯂꯣꯏꯗꯣꯏꯅꯦ ꯑꯗꯨꯗꯤ꯫ ꯀꯤꯔꯟ ꯕꯂꯥ ꯅꯤꯉꯣꯝꯕꯝꯅ ꯅꯨꯡꯁꯤ ꯌꯥꯝꯅ ꯍꯥꯏꯔꯛꯑꯦ꯫ ꯊꯥꯏꯅꯒꯤ, ꯊꯥꯏꯅ ꯊꯥꯏꯅ ꯃꯃꯥꯡꯉꯩꯗ ꯃꯈꯥ ꯆꯠꯊꯔꯣ꯫ ꯋꯥꯔꯤ ꯑꯃ ꯂꯤꯔꯛꯀꯦ꯫ ꯋꯥꯔꯤ ꯅꯠꯇꯦꯀꯣ, ꯁꯨꯝꯅ ꯑꯩꯈꯣꯏ ꯏꯃꯥ ꯍꯣꯏꯅ ꯍꯥꯏꯔꯝꯕꯒꯤ ꯑꯩ ꯁꯨꯝ ꯅꯤꯡꯁꯤꯡꯖꯕꯅꯤꯀꯣ, ꯋꯥꯔꯤꯗꯤ ꯅꯠꯇꯦ꯫ ꯑꯩ ꯁꯨꯝ ꯏꯃꯥ ꯍꯣꯏꯅ ꯁꯨꯝ ꯇꯝꯃꯝꯕ ꯈꯣꯠꯂꯝꯕꯗꯨꯗ ꯅꯤꯡꯁꯤꯡꯉꯒ ꯑꯩ ꯍꯥꯏꯔꯛꯀꯦ ꯍꯥꯏꯕꯩ ꯋꯥꯅꯤꯀꯣ꯫ ꯂꯨꯈꯥꯕꯤ ꯃꯃꯥ ꯃꯆꯥ ꯑꯃ ꯂꯩꯔꯝꯃꯦꯕ꯫ ꯑꯗꯒꯤ ꯂꯨꯈꯥꯕꯤ ꯃꯃꯥ ꯃꯆꯥꯁꯦ ꯂꯩꯔꯝꯕꯗꯨꯗꯅꯦꯀꯣ, ꯃꯃꯥꯁꯤꯅ ꯃꯆꯥ ꯅꯨꯄꯥꯁꯦ ꯁꯤꯅꯅꯦ, "ꯏꯃꯥ, ꯂꯨꯄꯥ ꯑꯝꯇ ꯄꯨꯕꯤꯌꯨꯕ, ꯑꯩ ꯊꯕꯛ ꯁꯨꯕ ꯆꯠꯂꯨꯒꯦ, ꯏꯃꯥ, ꯂꯨꯄꯥ ꯑꯝꯇ ꯄꯨꯕꯤꯌꯨꯕ"ꯅ ꯍꯥꯏꯌꯦ꯫ ꯑꯗꯩ ꯃꯥꯅ ꯍꯥꯏꯌꯦ, "ꯑꯦ, ꯏꯕꯨꯡꯉꯣ, ꯑꯩꯕꯨ ꯀꯅꯥꯗꯒꯤ ꯂꯧꯔꯨꯒꯗꯣꯔꯤꯕꯅꯣ? ꯀꯅꯥꯗꯒꯤ ꯄꯩꯁꯥꯅꯣ ꯑꯩꯅ ꯂꯧꯔꯨꯒꯗꯣꯔꯤꯁꯤꯕꯣꯅ?" ꯍꯥꯏꯌꯦ, "ꯏꯃꯥ, ꯄꯨꯗ ꯄꯨꯕꯤꯌꯨ, ꯄꯨꯗ ꯄꯨꯕꯤꯌꯨ, ꯂꯨꯄꯥ ꯑꯝꯇꯗꯤ ꯄꯨꯕꯤꯌꯣꯅ" ꯍꯥꯏꯕ ꯀꯥꯟꯗꯨꯗ ꯍꯧꯖꯤꯛꯀꯤ ꯀꯩꯅꯣꯁꯤꯅ ꯍꯥꯏꯔꯦ, ꯃꯃꯥꯁꯤꯅ ꯀꯣꯏꯆꯦꯟ ꯆꯦꯜꯂꯦ ꯈꯥ ꯋꯥꯡꯗ꯫ "ꯑꯣ, ꯏꯆꯦ ꯏꯟꯗꯣꯟꯗ ꯂꯨꯄꯥ ꯑꯝꯇ ꯄꯨꯖꯒꯦ, ꯍꯣꯔꯦꯟ ꯅꯆꯥꯅꯨꯄꯥ ꯍꯜꯂꯛꯑꯒ ꯄꯣꯔꯛꯑꯒ ꯁꯤꯡꯒꯦꯅ" ꯍꯥꯏꯗꯅ ꯃꯥꯅ ꯀꯣꯏꯆꯦꯟ ꯆꯦꯜꯂꯨꯕꯗꯣ ꯎꯆꯤꯟ ꯅꯥꯆꯤꯟ ꯂꯨꯄꯥꯁꯦ ꯑꯗꯨꯝ ꯄꯤꯕꯤꯔꯛꯑꯦꯕꯀꯣ꯫ ꯑꯗꯩꯗꯤ ꯂꯨꯈ꯭ꯔꯥꯕꯤꯁꯤꯅ, ꯃꯆꯥꯅꯨꯄꯥꯁꯤꯅ ꯆꯠꯂꯦ꯫ ꯆꯠꯄ ꯃꯇꯝꯁꯤꯗ ꯅꯨꯄꯥ ꯃꯆꯥ ꯄꯤꯛꯇꯛ ꯄꯤꯛꯇꯛ ꯇꯧꯕ ꯀꯥꯡꯕꯨ ꯑꯃ ꯂꯩꯔꯝꯃꯦꯕ꯫ ꯃꯗꯨꯅ ꯃꯣꯏꯅ ꯐꯥꯔꯝꯃꯤꯗꯨꯗꯤ ꯑꯩꯈꯣꯏꯒꯤ ꯀꯩꯅꯣ, ꯉꯔꯥꯛꯄꯤ, ꯅꯠꯇꯦ, ꯎꯆꯤ, ꯎꯆꯤꯁꯦ ꯐꯥꯔꯝꯃꯦꯕ꯫ ꯎꯆꯤꯁꯦ ꯆꯤꯡ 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 ꯁꯥꯟꯅꯔꯒ ꯖꯤ ꯖꯥ ꯖꯤ ꯖꯥ ꯖꯤ ꯖꯥ ꯇꯧꯔꯒ ꯎꯇꯨꯞ ꯑꯣ ꯑꯇꯨꯞ ꯑꯣ ꯇꯧ ꯂꯩꯔꯝꯃꯦ ꯃꯣꯏ ꯃꯉꯥ ꯇꯔꯨꯛꯁꯦ꯫ "ꯍꯥꯏ, ꯏꯕꯨꯡꯉꯣ, ꯅꯣꯏꯅ ꯐꯥꯔꯤꯗꯨꯕꯨ ꯀꯔꯤꯅꯣ? ꯉꯥꯏꯈꯣ, ꯉꯥꯏꯈꯣ, ꯑꯗꯨ ꯉꯥꯛꯇꯪ ꯉꯥꯏꯔꯝꯈꯣ, ꯍꯥꯠꯇꯣꯛꯀꯅꯨꯀꯣ" ꯍꯥꯏ꯫ "ꯑꯣ, ꯇꯥꯗ, ꯎꯆꯤꯅꯦ꯫ ꯑꯗꯨ ꯑꯣꯏꯔꯗꯤ ꯑꯝꯇ ꯉꯥꯏꯈꯣ, ꯉꯥꯏꯈꯣ"꯫ ꯆꯪꯉꯛꯑꯦ ꯎꯆꯤꯁꯦ꯫ ꯍꯧꯖꯤꯛꯀꯤ ꯃꯆꯥꯁꯤꯅ, "ꯂꯨꯄꯥ 1 ꯄꯤꯔꯒꯦꯀꯣ, ꯅꯣꯏ ꯎꯆꯤꯗꯣ ꯑꯩ ꯂꯩꯔꯒꯦ꯫" "ꯍꯣ, ꯇꯥꯗ, ꯂꯩꯌꯣ, ꯂꯩꯌꯣꯅ" ꯂꯨꯄꯥꯗꯣ ꯂꯧꯍꯧꯔꯒ ꯎꯆꯤꯗꯣ ꯄꯤꯔꯛꯑꯦ꯫ ꯎꯆꯤꯗꯣ ꯄꯤꯔꯛꯑꯒ ꯎꯆꯤꯁꯦ ꯃꯌꯨꯝ ꯌꯧꯔꯛꯄ ꯃꯇꯝꯗꯗꯤ ꯃꯥꯅ ꯍꯥꯏꯔꯦ, "ꯂꯨꯈ꯭ꯔꯥꯕꯤ ꯃꯆꯥ, ꯑꯩꯁꯦ ꯎꯆꯤ ꯅꯤꯡꯊꯧꯒꯤ ꯃꯆꯥꯅꯤ꯫ ꯅꯪꯅ ꯑꯩꯒꯤ ꯊꯋꯥꯏ ꯀꯟꯕꯤꯔꯛꯄꯒꯤ ꯍꯌꯦꯡ ꯅꯪꯅ ꯋꯥꯔꯕ ꯃꯇꯝꯗ ꯑꯩꯕꯨ ꯅꯤꯡꯁꯤꯡꯉꯛꯎꯀꯣ, ꯀꯧꯔꯛꯎ꯫ ꯍꯥꯎ, ꯎꯆꯤ ꯅꯤꯡꯊꯧꯒꯤ ꯃꯆꯥꯅꯨꯄꯥ, ꯑꯩ ꯋꯥꯔꯦ ꯍꯥꯏꯗꯅ ꯀꯧꯔꯛꯎ꯫ ꯃꯇꯝꯗꯨꯗ ꯅꯪꯒꯤ ꯅꯇꯦꯡ ꯄꯥꯡꯒꯦꯀꯣ" ꯍꯥꯏꯌꯦꯕꯀꯣ꯫ ꯑꯗꯩ ꯃꯌꯨꯝ ꯌꯧꯔꯀꯥꯟꯗ ꯑꯃꯨꯛꯁꯨ, "ꯏꯃꯥ, ꯀꯩꯗꯧꯔꯦ ꯏꯃꯥ ꯏꯕꯨꯡꯉꯣ, ꯀꯔꯤ ꯂꯩꯔꯦ?" "ꯍꯣꯏ ꯏꯃꯥ, ꯎꯆꯤ ꯂꯩꯔꯛꯑꯦ" ꯍꯥꯏ꯫ "ꯀꯗꯥꯏꯗꯅꯣꯅꯦ, ꯌꯨꯝꯁꯤꯕꯨ ꯎꯆꯤ, ꯎꯆꯤ ꯉꯥꯛꯇ ꯉꯥꯏꯔꯦ꯫ ꯃꯁꯤꯗꯩꯁꯤꯗ ꯅꯪꯅ ꯂꯩꯔꯛꯏꯗꯨꯕꯨ ꯀꯃꯥꯏꯅ ꯇꯧꯗꯣꯏꯅꯣꯅꯦ? ꯅꯪꯕꯨ ꯎꯆꯤꯕꯨ, ꯅꯪꯕꯨ ꯍꯨꯠꯇꯣꯛꯈꯣꯅꯦ, ꯅꯪꯕꯨ ꯍꯨꯠꯇꯣꯛꯈꯣꯅꯦ, ꯊꯥꯗꯣꯛꯈꯣꯅꯦ ꯅꯪꯕꯨꯅ" ꯃꯃꯥꯗꯨꯅ ꯐꯔꯪ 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 ꯆꯣꯡꯉꯦ꯫ ꯑꯗꯩꯗꯤ ꯃꯥꯅ ꯍꯥꯏꯔꯦ, "ꯍꯣꯏ, ꯍꯣꯏ, ꯏꯃꯥ, ꯑꯩ ꯊꯥꯗꯣꯛꯈ꯭ꯔꯒꯦ, ꯊꯥꯗꯣꯛꯈ꯭ꯔꯒꯦ" ꯍꯥꯏꯗꯅ ꯊꯥꯗꯣꯛꯈ꯭ꯔꯦ꯫ ꯑꯗꯩ ꯑꯍꯤꯡꯁꯤꯃ ꯂꯦꯜꯂꯦ, ꯇꯨꯝꯃꯦ꯫ ꯃꯃꯥꯗꯨꯅ ꯀꯞꯀꯦ ꯀꯞꯄꯒ꯫ ꯑꯗꯒꯤ ꯑꯃꯨꯛꯁꯨ ꯅꯣꯡꯉꯥꯜꯂꯒꯅꯦꯀꯣ, ꯑꯃꯨꯛꯁꯨ, "ꯏꯃꯥ, ꯉꯁꯤꯁꯨ ꯂꯨꯄꯥ ꯑꯝꯇꯗꯤ ꯄꯨꯕꯤꯈꯣ, ꯏꯃꯥ, ꯂꯨꯄꯥ ꯑꯝꯇꯗꯤ ꯄꯨꯕꯤꯌꯣ꯫ ꯏꯕꯨꯡꯉꯣ, ꯉꯔꯥꯡ ꯄꯨꯔꯤꯕ ꯄꯨꯕ ꯁꯦꯟ ꯁꯤꯡꯗꯕꯒꯤ ꯏꯃꯥꯕꯨ ꯀꯅꯥꯗꯩ ꯍꯥꯏꯔꯨꯗꯣꯏꯅꯣꯅꯦ? ꯑꯩꯕꯨ ꯉꯔꯥꯡꯁꯨ ꯄꯨꯗꯦ, ꯉꯁꯤ ꯄꯨꯔꯨꯕꯩꯕꯨ ꯁꯤꯡꯗ꯭ꯔꯤ" ꯍꯥꯏ꯫ "ꯏꯃꯥ, ꯍꯥꯏꯗ ꯍꯥꯏꯔꯨꯆꯣꯅ" ꯍꯥꯏꯔꯛꯑꯦ꯫ ꯃꯥꯁꯤꯅ ꯀꯣꯏꯆꯠ ꯆꯠꯂꯦ, ꯃꯅꯤꯡ ꯃꯌꯥ ꯀꯣꯏꯆꯠ ꯆꯠꯂꯦ, ꯌꯨꯝꯂꯣꯟ ꯀꯔꯣꯟꯅꯕꯗꯨꯗ ꯎꯆꯤꯟ ꯅꯥꯆꯤꯟ ꯂꯨꯄꯥ 1 ꯄꯤꯕꯤꯔꯛꯑꯦ꯫ ꯑꯗꯒꯤ ꯑꯗꯨꯃꯥꯏꯅ ꯇꯧꯗꯅ ꯍꯔꯥꯎ ꯍꯔꯥꯎ ꯂꯥꯛꯑꯦ꯫ ꯂꯥꯛꯄ ꯃꯇꯝꯁꯤꯗ ꯉꯁꯥꯏꯒꯤ ꯅꯨꯄꯥ ꯃꯆꯥ ꯉꯔꯥꯡꯒꯤꯗꯣ, ꯃꯣꯏ ꯑꯍꯨꯝ ꯃꯔꯤꯗꯣ, ꯍꯦꯛꯇ ꯎꯇꯨꯞꯇꯣ ꯄꯥꯏꯔꯗꯅ ꯍꯦꯛꯇ ꯃꯣꯏꯁꯤ ꯇꯧꯗꯅ ꯇꯧ ꯂꯩꯔꯝꯃꯤ꯫ ꯑꯗꯩ, "ꯍꯥ, ꯍꯥ, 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 ꯅꯨꯄꯥ ꯃꯆꯥ, ꯉꯥꯏꯈꯣ, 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 ꯅꯪ ꯇꯧꯔꯤꯗꯣ ꯀꯔꯤꯅꯣ? ꯑꯣ, ꯇꯥꯗ ꯉꯔꯥꯡ ꯄꯤꯔꯦ꯫ ꯑꯣ, ꯉꯥꯏꯈꯣ, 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 ꯑꯩ ꯉꯥꯏꯈꯣꯀꯣ, ꯑꯩ ꯂꯩꯖꯔꯒꯦ" ꯍꯥꯏ꯫ "ꯍꯣꯏ, ꯍꯣꯏ, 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 ꯂꯩ" ꯍꯥꯏ꯫ ꯃꯥꯁꯦ, "ꯍꯣꯏ, ꯍꯣꯏ, ꯍꯣꯏ, ꯇꯥꯗ, ꯂꯨꯄꯥ 1 ꯄꯤꯔꯒꯦꯀꯣ, ꯑꯉꯥꯡꯁꯥ, ꯑꯩ ꯉꯔꯥꯛꯄꯤꯁꯦ ꯄꯨꯈ꯭ꯔꯒꯦ" ꯍꯥꯏꯗ ꯑꯉꯥꯡꯁꯤꯡꯁꯦ ꯍꯔꯥꯎꯔꯦ꯫ ꯑꯉꯥꯡꯁꯤꯡꯁꯦ ꯍꯔꯥꯎꯔꯒ ꯉꯔꯥꯛꯄꯤꯁꯦ ꯄꯨꯗꯅ ꯂꯥꯛꯑꯦ꯫ ꯂꯥꯛꯑꯀꯥꯟꯗ, ꯊꯣꯡꯒꯥꯟ ꯌꯧꯔꯛꯄ ꯀꯥꯟꯗ ꯉꯔꯥꯛꯄꯤꯁꯤꯅ ꯍꯥꯏꯔꯦ, "ꯍꯥ, ꯂꯨꯈ꯭ꯔꯥꯕꯤ ꯃꯆꯥ, ꯅꯪꯅ ꯑꯩꯒꯤ ꯊꯋꯥꯏ ꯂꯩꯗꯅ ꯄꯣꯔꯛꯂꯕꯅꯤ, ꯑꯩ ꯄꯨꯟꯁꯤ ꯀꯜꯂꯛꯑꯕꯅꯤꯅꯅꯦ, ꯑꯩꯁꯦ ꯉꯔꯥꯛꯄꯤ ꯃꯄꯥ ꯅꯤꯡꯊꯧꯅꯤ꯫ ꯑꯗꯨꯅ ꯉꯔꯥꯛꯄꯤꯁꯤ ꯃꯄꯥꯁꯤ ꯅꯤꯡꯊꯧꯅꯦꯕ꯫ ꯑꯗꯨꯅ ꯃꯥꯁꯤ ꯑꯗꯨꯒꯤ ꯃꯆꯥꯅꯤ꯫ ꯍꯌꯦꯡ ꯅꯪꯅ ꯋꯥꯔꯕ ꯃꯇꯝꯗꯅꯦ, ꯑꯩꯕꯨ ꯀꯧꯔꯛꯎ, ꯅꯪꯒꯤ ꯃꯇꯦꯡ ꯄꯥꯡꯒꯦꯀꯣ, ꯂꯨꯈ꯭ꯔꯥꯕꯤ ꯃꯆꯥ" ꯍꯥꯏꯔꯝꯃꯒꯅꯦ, ꯃꯥꯁꯦ ꯍꯥꯏꯔꯦ, "ꯆꯠꯂꯣ, ꯑꯩ ꯆꯠꯂꯒꯦꯀꯣꯅ" ꯑꯗꯨꯃꯥꯏꯅ ꯇꯧꯗꯅ ꯉꯔꯥꯛꯄꯤꯁꯦ ꯆꯠꯈ꯭ꯔꯦꯕꯀꯣ꯫ ꯑꯗꯩ ꯃꯥꯁꯦ ꯃꯌꯨꯝꯗ ꯍꯜꯂꯛꯑꯦ꯫ ꯃꯃꯥꯁꯤꯅ ꯍꯥꯏꯔꯦ, "ꯏꯕꯨꯡꯉꯣ, ꯉꯁꯤꯗꯤ ꯀꯔꯤ ꯄꯣꯔꯛꯑꯦ?" "ꯍꯣꯏ ꯏꯃꯥ, ꯉꯔꯥꯛꯄꯤ ꯄꯣꯔꯛꯑꯦ"꯫ ꯃꯃꯥꯁꯤꯅ ꯑꯃꯨꯛ ꯆꯣꯡꯉꯦꯅꯦ ꯑꯃꯨꯛ꯫ ꯐ꯭ꯔꯪ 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 ꯆꯣꯡꯉꯦ꯫ "ꯏꯃꯥ, ꯏꯕꯨꯡꯉꯣ, ꯅꯪꯕꯨ ꯀꯃꯥꯏꯅ ꯇꯧꯁꯤꯒꯦ? ꯏꯃꯥꯅ ꯃꯔꯣꯟ ꯑꯃ ꯂꯩꯇꯗꯅ ꯈꯥ ꯋꯥꯡꯁꯦ ꯀꯣꯏꯆꯦꯟ ꯆꯦꯟꯗꯅ ꯍꯣꯠꯅꯔꯦ, ꯅꯪꯅ ꯃꯔꯣꯟ ꯑꯃ ꯖꯨꯒꯣꯠ ꯆꯥꯕ ꯑꯃꯠꯇ ꯇꯧꯔꯛꯇꯦ, ꯑꯗꯨꯒ ꯅꯪꯁꯤꯕꯨ" ꯍꯥꯏꯗꯅ ꯃꯃꯥꯁꯤꯅ ꯐ꯭ꯔꯪ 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 ꯆꯣꯡꯗꯅ ꯀꯞꯄꯦ꯫ ꯀꯞꯄ ꯃꯇꯝꯁꯤꯗ ꯑꯃꯨꯛ ꯀꯔꯤ ꯍꯥꯏꯔꯦ ꯍꯥꯏꯕ ꯃꯇꯝꯁꯤꯗ, "ꯏꯃꯥ, ꯉꯁꯤꯗꯒ ꯂꯨꯄꯥ ꯑꯝꯇ ꯄꯨꯕꯤꯔꯨꯆꯣ, ꯏꯃꯥ, ꯉꯁꯤꯗꯒ ꯂꯨꯄꯥ ꯑꯝꯇꯒ ꯄꯨꯕꯤꯔꯨꯆꯣ"꯫ ꯃꯃꯥꯁꯤꯅ ꯑꯃꯨꯛ ꯐ꯭ꯔꯪ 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 ꯃꯆꯥꯅꯨꯄꯥꯁꯦ ꯑꯃꯨꯛ ꯆꯣꯡꯉꯦꯅꯦ꯫ ꯑꯗꯩ ꯃꯃꯥꯁꯦ ꯃꯆꯥꯅꯨꯄꯥꯗꯣ ꯑꯗꯨꯝ ꯈꯛꯇ ꯄꯣꯛꯆꯕꯅꯤꯅ ꯃꯃꯥ ꯃꯆꯥꯅꯨꯄꯥꯗꯨꯒꯤ ꯃꯇꯧ ꯌꯦꯡꯉꯝꯗꯗꯅ ꯂꯩꯀꯥꯏꯗ ꯀꯣꯏꯆꯦꯟ ꯆꯦꯜꯂꯦ, ꯑꯃꯨꯛ ꯅꯨꯄꯥ ꯑꯃꯨꯛ ꯄꯨꯔꯨꯔꯦꯅꯦꯀꯣ꯫ ꯑꯗꯒꯤ ꯄꯨꯔꯨꯔꯀꯥꯟꯗ ꯍꯧꯖꯤꯛꯀꯤ ꯅꯨꯄꯥꯁꯤꯅꯅꯦ, ꯀꯃꯥꯏꯅ ꯇꯧꯒꯦꯕꯨꯅꯦꯀꯣ, ꯆꯠꯈ꯭ꯔꯦ, ꯅꯨꯄꯥꯗꯨ ꯄꯨꯔꯒ ꯍꯔꯥꯎ ꯍꯔꯥꯎ ꯆꯠꯈ꯭ꯔꯦ꯫ ꯑꯗꯒꯤ ꯉꯁꯥꯏꯒꯤ ꯅꯨꯄꯥ ꯃꯆꯥ ꯉꯔꯥꯡꯒꯤ ꯑꯍꯨꯝ ꯃꯔꯤꯗꯣ ꯑꯃꯨꯛꯁꯨ ꯆꯤꯡ ꯆꯥ, ꯆꯤ ꯆꯥ, ꯆꯤ ꯆꯥ, ꯆꯤꯡ ꯆꯤꯡꯗ ꯁꯥꯟꯅ ꯂꯩꯔꯝꯃꯦꯅꯦ ꯃꯥꯁꯦ꯫ ꯑꯗꯩꯗꯤ ꯑꯩꯈꯣꯏ ꯏꯃꯥꯅ, ꯀꯩꯅꯣꯁꯤꯅ, "ꯍꯣꯏ, ꯍꯣꯏ, ꯍꯣꯏ, ꯅꯨꯄꯥ ꯃꯆꯥ, ꯅꯣꯏꯅ ꯇꯧꯔꯤꯗꯨ ꯀꯔꯤꯅꯣ?" ꯍꯥꯏ꯫ "ꯑꯣ, ꯇꯥꯗ ꯂꯤꯟꯅꯦ" ꯍꯥꯏ꯫ "ꯍꯦ, ꯉꯥꯏꯈꯣ, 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 ꯍꯥꯠꯄꯤꯔꯝꯈꯤꯅꯨꯀꯣ, ꯑꯩ ꯂꯨꯄꯥ 1 ꯄꯤꯔꯒ ꯂꯩꯔꯒꯦ" ꯍꯥꯏꯌꯦ ꯅꯨꯄꯥꯗꯣ꯫ "ꯑꯣ, ꯇꯥꯗ" ꯍꯥꯏꯔ ꯂꯨꯄꯥꯁꯤ ꯄꯤꯔꯦ꯫ ꯂꯤꯟꯁꯦ ꯃꯥꯅ ꯂꯩꯔ ꯄꯣꯔꯛꯑꯦ꯫ ꯑꯗ ꯂꯩꯔ ꯄꯣꯔꯛꯄꯁꯤꯗ ꯂꯤꯟꯁꯤꯗꯤ ꯑꯆꯝꯕ ꯑꯣꯏꯔꯝꯗꯔꯦ꯫ ꯅꯤꯡꯊꯧꯒꯤ ꯃꯄꯥ ꯅꯤꯡꯊꯧꯁꯦ, ꯂꯥꯏꯔꯦꯟꯁꯦ, ꯁꯤꯒꯤ ꯅꯤꯡꯊꯧꯁꯤꯒꯤ ꯑꯣꯏꯔꯝꯃꯕ꯫ ꯑꯗꯩ ꯂꯨꯈ꯭ꯔꯥꯕꯤ ꯃꯆꯥ, ꯑꯩꯒꯤ ꯅꯥꯛꯇ ꯆꯠꯂꯨꯁꯤ, ꯏꯄꯥꯗꯣ ꯅꯤꯡꯊꯧꯅꯤ, ꯑꯩꯕꯨ ꯊꯋꯥꯏ ꯀꯟꯕꯤꯔꯛꯄꯒꯤ ꯁꯤꯔꯨꯕꯗꯒꯤ ꯍꯤꯡꯉꯛꯑꯕꯅꯤ꯫ ꯂꯨꯈ꯭ꯔꯥꯕꯤ ꯃꯆꯥ, ꯅꯪꯅ ꯀꯟꯕꯤꯔꯛꯑꯕꯅꯤꯅ ꯅꯪꯒꯤ ꯏꯄꯥꯁꯤꯗ ꯈꯣꯏꯔꯝꯃꯨꯁꯤ, ꯑꯗꯨꯒ ꯏꯄꯥꯅ ꯀꯔꯤ ꯄꯥꯝꯒꯦꯅ ꯍꯥꯏꯔꯛꯀꯅꯤ꯫ ꯍꯥꯏꯔꯛꯄ ꯃꯇꯝꯗꯨꯗ ꯏꯄꯥꯅ ꯈꯨꯅꯤꯡꯊꯧꯗ ꯁꯤꯕ ꯈꯨꯗꯣꯞ ꯃꯅꯤ ꯈꯨꯗꯣꯞ ꯌꯥꯏꯑꯣꯏꯕꯁꯦ ꯁꯤ ꯄꯤꯕꯤꯌꯨ ꯍꯥꯏꯌꯨ, ꯂꯨꯈ꯭ꯔꯥꯕꯤ ꯃꯆꯥ꯫ ꯏꯄꯥꯒꯤ ꯃꯅꯥꯛꯇ ꯆꯠꯂ ꯏꯄꯥꯗ ꯈꯣꯏꯔꯝꯕ ꯃꯇꯝꯗ ꯃꯥꯅ ꯍꯥꯏꯔꯦ꯫ ꯍꯥꯏꯕ ꯃꯇꯝꯁꯤꯗ ꯆꯠꯂꯦ, ꯂꯤꯟꯁꯤꯒ ꯂꯨꯈ꯭ꯔꯥꯕꯤ ꯃꯆꯥꯁꯤꯒ ꯆꯠꯂꯀꯥꯟꯗ ꯃꯄꯥꯁꯤꯅ ꯍꯔꯥꯎꯔꯦ꯫ "ꯀꯩꯗꯧꯔꯦ ꯏꯄꯥꯒꯤ ꯏꯕꯨꯡꯉꯣ, ꯏꯁꯨꯛ ꯁꯨꯛꯊꯔꯒ ꯂꯥꯛꯏꯗꯤ?" ꯍꯥꯏꯕ ꯃꯇꯝꯁꯤꯗ, "ꯏꯄꯥ ꯏꯕꯨꯡꯉꯣ, ꯑꯩꯁꯦ ꯁꯤꯔꯨꯔꯕꯅꯤ, ꯂꯨꯈ꯭ꯔꯥꯕꯤ ꯃꯆꯥꯁꯤꯅ ꯑꯩꯒꯤ ꯊꯋꯥꯏ ꯑꯁꯤ ꯂꯩꯔꯒ ꯄꯣꯔꯛꯄꯅꯤ" ꯍꯥꯏꯅ ꯍꯥꯏꯔꯕ꯫ "ꯏꯁ, ꯑꯗꯨꯗꯤ ꯏꯆꯥꯒꯤ ꯊꯋꯥꯏ ꯀꯜꯂꯛꯑꯕꯅꯤꯅ ꯅꯪꯁꯦ ꯀꯔꯤ ꯄꯥꯝꯃꯤ, ꯂꯨꯈ꯭ꯔꯥꯕꯤ ꯃꯆꯥ? ꯅꯪꯅ ꯑꯄꯥꯝꯕꯗꯣ ꯍꯥꯏꯌꯨ" ꯍꯥꯏꯔꯕ ꯃꯥꯅ꯫ "ꯑꯄꯥꯝꯕ ꯍꯥꯏꯌꯨ, ꯑꯩ ꯅꯉꯣꯟꯗ ꯄꯤꯒꯦ" ꯍꯥꯏꯕ꯫ ꯏꯆꯥꯒꯤ ꯊꯋꯥꯏ ꯀꯜꯂꯛꯄꯅꯤꯅ ꯃꯥꯅ ꯍꯥꯏꯕ ꯀꯥꯟꯗ, ꯃꯥꯅ ꯉꯁꯥꯏꯒꯤ ꯃꯥꯒꯤ ꯂꯤꯟꯁꯤꯅ ꯃꯉꯣꯟꯗ ꯏꯟꯁꯤꯟꯈ꯭ꯔꯕꯅꯤꯅ, ꯃꯥꯅ ꯈꯣꯏꯔꯝꯃꯦ, "ꯏꯅꯤꯡꯊꯧ, ꯑꯩꯒꯤ ꯏꯅꯤꯡꯊꯧꯒꯤ ꯏꯕꯣꯏ ꯊꯪꯕꯗ ꯁꯤꯔꯤꯕ ꯈꯨꯗꯣꯞ ꯌꯥꯏꯑꯣꯏꯕꯗꯣ ꯑꯗꯨꯃꯇ ꯄꯤꯕꯤꯌꯨ" ꯍꯥꯏꯔꯕ ꯃꯥꯅ꯫ "ꯑꯦ, ꯏꯆꯥꯅ ꯍꯥꯏꯕꯗꯨꯕꯨ ꯀꯔꯤꯒꯤ ꯄꯤꯗꯅꯤ? ꯁꯦ, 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 ꯁꯤ ꯂꯧꯖꯔꯣ, ꯁꯤꯒꯤ ꯍꯥꯛꯇꯛꯇꯒꯤ ꯅꯪ ꯅꯨꯡꯉꯥꯏꯕ ꯌꯥꯏꯐꯕ ꯑꯣꯏꯔꯨꯔꯣꯀꯣ, ꯅꯪꯅ ꯅꯤꯡꯖꯕ ꯈꯨꯗꯤꯡꯃꯛ ꯊꯨꯡꯉꯨꯀꯣ, ꯏꯆꯥꯒꯤ ꯄꯣꯠꯊꯥꯏ ꯀꯠꯂꯛꯑꯕꯅꯤꯅ ꯃꯥꯅ ꯍꯥꯏꯖꯗꯅ ꯍꯧꯖꯤꯛꯀꯤ ꯅꯤꯡꯊꯧꯁꯦ, ꯀꯩꯅꯣ, ꯑꯗꯨꯃꯥꯏꯅ ꯇꯧꯗꯅ ꯂꯨꯈ꯭ꯔꯥꯕꯤ ꯃꯆꯥꯁꯦ ꯍꯜꯂꯛꯑꯦꯕꯀꯣ꯫ ꯑꯗꯒꯤ ꯂꯨꯈ꯭ꯔꯥꯕꯤꯒꯤ ꯃꯥꯒꯤ ꯃꯌꯨꯝꯁꯤ ꯌꯧꯔꯦ꯫ ꯃꯌꯨꯝꯁꯤ ꯌꯧꯔꯛꯄ ꯀꯥꯟꯁꯤꯗ ꯃꯥꯒꯤ ꯃꯃꯥꯁꯤꯅ ꯑꯃꯨꯛ ꯍꯪꯉꯦꯕ꯫ ꯑꯃꯨꯛ ꯍꯪꯉꯦ, "ꯏꯃꯥꯒꯤ ꯏꯕꯨꯡꯉꯣ, ꯉꯁꯤꯗꯤ ꯀꯔꯤ ꯂꯩꯔꯦ?" "ꯑꯣ ꯏꯃꯥ, ꯉꯁꯤꯗꯤ ꯂꯤꯟ ꯂꯩꯔꯦ꯫" "ꯏꯃꯥ ꯏꯕꯦꯝꯃ, ꯏꯕꯦꯝꯃ, ꯃꯥꯡꯉꯦ, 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 ꯂꯤꯟꯅ ꯆꯤꯛꯇꯅ ꯁꯤ ꯇꯥꯔꯦ ꯏꯕꯦꯝꯃ꯫" ꯏꯃꯥ, ꯁꯤ ꯍꯦꯛꯇ ꯆꯣꯡꯉꯦ, ꯕ꯭ꯔꯪ, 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 ꯕ꯭ꯔꯪ ꯆꯣꯡꯉꯦ, ꯃꯃꯥꯁꯤꯅ ꯁꯤ ꯇꯥꯔꯦꯅ꯫ "ꯊꯥꯗꯣꯛꯎꯆꯣ ꯆꯠꯂꯨꯅꯦ, ꯊꯥꯗꯣꯛꯎꯆꯣ ꯆꯠꯂꯨꯅꯦꯅ" ꯃꯃꯥꯁꯤꯅ ꯑꯃꯨꯛ ꯆꯣꯡꯉꯦ ꯍꯦꯛ꯫ ꯑꯗꯒꯤꯗꯤ ꯃꯥꯅ, "ꯏꯃꯥ, ꯍꯣꯏ, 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 ꯊꯥꯗꯣꯛꯑꯒꯦ, ꯊꯥꯗꯣꯛꯑꯒꯦꯅ" ꯃꯥꯅ ꯊꯥꯗꯣꯛꯈ꯭ꯔꯦ꯫ ꯑꯗꯨꯃꯥꯏꯅ ꯇꯧ ꯊꯥꯗꯣꯛꯍꯟꯈ꯭ꯔꯦ꯫ ꯑꯗꯨꯒꯗꯤ ꯉꯁꯤ ꯑꯍꯤꯡꯁꯤꯃ ꯁꯤꯗ ꯃꯃꯥꯁꯤꯒ ꯋꯥꯔꯤ ꯁꯥꯟꯅꯔꯦꯅꯦ ꯃꯣꯏꯅꯤꯁꯦ꯫ "ꯏꯃꯥ, ꯉꯁꯤ ꯀꯩꯅꯣꯝꯇ ꯍꯪꯒꯦꯕ꯫" "ꯀꯔꯤꯅꯣ?" "ꯑꯩꯈꯣꯏꯒꯤ ꯂꯩꯕꯥꯛꯀꯤ ꯅꯤꯡꯊꯧꯁꯤꯕꯨ ꯃꯆꯥꯅꯨꯄꯤꯒ ꯂꯩ ꯂꯥꯛꯄ꯭ꯔꯥ?" ꯍꯥꯏ꯫ "ꯑꯁ, ꯏꯃꯥ ꯏꯕꯨꯡꯉꯣ, ꯃꯆꯥꯅꯨꯄꯤ ꯔꯥꯖ ꯀꯩꯅꯥ ꯐꯖꯈ꯭ꯔꯕ, ꯃꯁꯛ ꯃꯇꯧ ꯐꯖꯈ꯭ꯔꯕ ꯑꯃ ꯂꯩ, ꯄꯣꯛꯄꯁꯨ ꯃꯊꯟꯇ ꯄꯣꯛꯄꯅꯤ, ꯐꯖꯈ꯭ꯔꯕ ꯄꯣꯠꯅꯤꯗ ꯏꯕꯨꯡꯉꯣ" ꯑꯅ ꯍꯥꯏ꯫ "ꯑꯁ, ꯏꯃꯥ, ꯑꯗꯨ ꯍꯥꯏꯔꯨꯆꯣꯗꯣ" ꯍꯥꯏ꯫ "ꯀꯔꯤ ꯋꯥꯅꯣꯗ ꯏꯃꯥ ꯏꯕꯨꯡꯉꯣ, ꯅꯤꯡꯊꯧ ꯂꯩꯕꯥꯛꯀꯤ ꯅꯤꯡꯊꯧꯒꯤ ꯃꯆꯥꯅꯨꯄꯤ ꯔꯥꯖ ꯀꯩꯅꯥꯗꯨꯕꯨꯅ ꯑꯩꯈꯣꯏꯒꯤ ꯏꯇꯤꯛ ꯏꯄꯥ ꯅꯠꯇꯦꯗ, ꯑꯗꯨꯕꯨ ꯀꯅꯥꯅ ꯍꯥꯏꯔꯨꯕꯅꯣ? ꯃꯗꯨ ꯍꯥꯏꯔꯨꯕ ꯇꯥꯔꯒꯗꯤ ꯑꯩꯈꯣꯏꯁꯤ ꯑꯉꯥꯡ ꯑꯣꯟꯒꯅꯤ ꯏꯕꯨꯡꯉꯣ, ꯑꯩꯈꯣꯏ ꯊꯨꯅ ꯁꯤꯅꯤꯅ" ꯍꯥꯏ꯫ "ꯏꯃꯥ ꯅꯪꯕꯨ ꯍꯥꯏꯔꯨꯆꯣꯗ, ꯏꯃꯥ ꯅꯪꯕꯨ ꯍꯥꯏꯔꯨꯆꯣꯗ, ꯍꯥꯏꯔꯨꯆꯣꯗ" ꯃꯥꯅ ꯉꯔꯪ ꯉꯔꯪ ꯉꯪꯉꯦꯕ ꯃꯃꯥꯁꯤꯗ꯫ ꯑꯗꯩ ꯃꯃꯥꯗꯨꯅ ꯀꯝꯗꯧꯅꯤ, ꯏꯆꯥꯅꯨꯄꯥꯗꯨꯅ ꯇꯧꯔꯤꯁꯤꯕꯨ ꯑꯩꯕꯨ ꯀꯔꯤ ꯍꯥꯏꯔꯨꯗꯒꯦꯅ ꯃꯥꯁꯦ ꯃꯌꯥꯡ ꯐꯅꯦꯛ ꯁꯦꯠꯂꯒ ꯐꯤ ꯃꯀꯣꯛ ꯈꯨꯝꯖꯤꯜꯂꯒ ꯍꯧꯖꯤꯛꯀꯤ ꯍꯅꯨ ꯅꯤꯡꯊꯧꯁꯤ ꯃꯌꯨꯝ ꯆꯠꯂꯦꯅꯦ꯫ ꯑꯗꯒꯤ ꯅꯤꯡꯊꯧꯁꯤꯅꯗꯤ ꯁꯨꯃꯥꯏ ꯁꯨꯃꯥꯏꯅ ꯇꯧꯗꯅ ꯂꯨꯈ꯭ꯔꯥꯕꯤꯗꯨ ꯂꯥꯛꯏ ꯈꯣꯠꯂꯦꯅ, ꯃꯣꯏ ꯁꯨꯃꯥꯏꯅ ꯇꯧꯔ ꯂꯥꯛꯏ, ꯏꯅꯤꯡꯊꯧ ꯎꯅꯒꯦ ꯂꯥꯛꯏ ꯍꯥꯏꯔꯦ꯫ ꯑꯗꯩꯗꯤ ꯃꯥꯅ ꯍꯥꯏꯔꯦ, "ꯂꯨꯈ꯭ꯔꯥꯕꯤ, ꯅꯪ ꯀꯔꯤ ꯋꯥꯠꯄ ꯂꯩꯕꯒꯦ? ꯅꯪꯅ ꯑꯩꯉꯣꯟꯗ ꯂꯥꯛꯏꯕꯕꯨ ꯀꯔꯤ ꯋꯥꯠꯂꯤ, ꯀꯔꯤ ꯄꯤꯌꯨꯒꯦ? ꯁꯅꯥ ꯋꯥꯠꯄ꯭ꯔꯥ, ꯂꯨꯄꯥ ꯋꯥꯠꯄ꯭ꯔꯥ, ꯀꯔꯤ ꯋꯥꯠꯂꯤ ꯍꯥꯏꯕꯗ, ꯂꯨꯈ꯭ꯔꯥꯕꯤꯁꯤꯗ ꯈꯨꯝꯃꯦ, "ꯏꯅꯤꯡꯊꯧ, ꯑꯩ ꯁꯅꯥ ꯂꯨꯄꯥ ꯀꯔꯤꯃꯠꯇ ꯋꯥꯠꯇꯦ, ꯑꯩꯒꯤ ꯑꯋꯥꯠ ꯑꯄꯥ ꯑꯃꯠꯇ ꯂꯩꯖꯗꯦ꯫ ꯏꯅꯤꯡꯊꯧꯒꯤ ꯏꯆꯥꯅꯨꯄꯤ ꯔꯥꯖ ꯀꯩꯅꯥꯁꯦ ꯑꯩꯒꯤ ꯏꯃꯧ ꯑꯣꯏꯖꯒꯦ, ꯏꯅꯤꯡꯊꯧꯗꯒꯤ ꯐꯤꯒꯥꯎ ꯁꯥꯅ ꯌꯥꯖꯔꯤ" ꯍꯥꯏꯅ ꯃꯥꯅ ꯈꯣꯔꯝꯃꯦ꯫ "ꯍꯩꯁ! ꯍꯔꯦ, ꯍꯔꯦ! ꯅꯪꯅ ꯑꯩꯒꯤ ꯏꯆꯥꯁꯤꯗ ꯅꯪ ꯂꯨꯈ꯭ꯔꯥꯕꯤ, ꯅꯪꯅ ꯑꯗꯨ ꯍꯥꯏꯕ ꯉꯝꯃꯕ? ꯍꯩ, ꯏꯅꯥ ꯏꯆꯥ ꯀꯅꯥ ꯂꯩ? ꯃꯉꯛꯁꯝꯁꯦ ꯄꯥꯏꯔꯒ ꯏꯟꯈꯣꯅꯦ" ꯑꯅ ꯃꯥꯁꯦ ꯍꯦꯛꯇ ꯃꯅꯥꯏ ꯃꯌꯥꯝꯁꯤꯅ ꯍꯦꯛꯇ ꯏꯟꯗꯅ ꯁꯅꯥ ꯊꯣꯡ ꯌꯧꯍꯧꯒꯤ ꯃꯥꯁꯦ ꯏꯟꯗꯅ ꯆꯠꯂꯦ꯫ ꯃꯥꯁꯦ ꯀꯞꯄꯦ, ꯃꯥꯁꯦ ꯀꯞꯄ ꯈꯔ ꯑꯣꯟꯅ ꯀꯞꯄꯦ, ꯃꯥꯁꯦ ꯂꯥꯛꯑꯦ꯫ ꯑꯗꯨꯗꯤ ꯃꯌꯨꯝꯗ ꯌꯧꯔꯀꯥꯟꯗꯗꯤ ꯀꯃꯥꯏꯅ ꯇꯧꯒꯦꯕꯨ, ꯍꯧꯖꯤꯛꯀꯤ ꯃꯃꯥꯁꯤꯅ, "ꯏꯃꯥ, ꯀꯔꯤ ꯍꯥꯏꯔꯛꯑꯦ?" "ꯏꯃꯥ ꯏꯕꯨꯡꯉꯣ, ꯏꯃꯥꯁꯦ ꯈꯣꯡ ꯂꯩꯕꯥꯛ ꯇꯥꯔꯛꯇ꯭ꯔꯕꯅꯤ, ꯏꯟꯗꯅ ꯄꯨ ꯂꯥꯛꯑꯦ ꯏꯃꯥ꯫ ꯍꯌꯦꯡꯗꯤ ꯑꯉꯥꯡ ꯑꯣꯜꯍꯟꯅꯤ ꯍꯥꯏꯗꯣ, ꯑꯩꯅ ꯑꯩꯈꯣꯏ ꯅꯪ ꯁꯨꯝ ꯂꯥꯛꯑꯕꯗꯤ ꯏꯃꯥ ꯏꯆꯥꯒꯤ ꯀꯨꯏꯅ ꯄꯨꯟꯁꯤ ꯇꯦꯟꯗꯣꯔꯦꯗꯣꯅ" ꯃꯥꯁꯦ ꯀꯞꯄꯦ, ꯀꯞꯄꯦ, ꯃꯃꯤꯠꯇ ꯃꯄꯤ ꯇꯥꯗꯅ ꯃꯥꯁꯦ ꯍꯤ ꯍꯤ ꯂꯥꯎꯅ ꯀꯞꯄꯦ ꯃꯥꯁꯦ꯫ ꯑꯗꯩꯗꯤ ꯀꯞꯄꯁꯤꯗꯤ ꯃꯥꯅ ꯃꯃꯥꯁꯦ ꯃꯥꯅ, "ꯏꯃꯥ, ꯀꯞꯀꯅꯨ, ꯀꯞꯀꯅꯨ꯫ ꯏꯃꯥ, ꯀꯔꯤꯝꯇ ꯀꯞꯀꯅꯨ, ꯀꯔꯤꯝꯇ ꯋꯥꯒꯅꯨꯀꯣ꯫ ꯏꯃꯥ, ꯑꯩꯈꯣꯏ ꯅꯨꯡꯉꯥꯏꯗꯧꯔꯕꯅꯤꯅꯦ" ꯍꯥꯏꯌꯦ꯫ ꯑꯗꯩ ꯃꯥꯁꯤ ꯅꯣꯡꯉꯥꯜꯂꯝꯗꯥꯏꯁꯤꯗ ꯃꯥꯅ ꯍꯧꯒꯠꯂꯦꯒ, ꯉꯁꯥꯏꯒꯤ, "ꯐꯔꯦ, ꯐꯔꯦ, ꯂꯨꯈ꯭ꯔꯥꯕꯤ, ꯅꯪ ꯉꯁꯤꯁꯨ ꯑꯃꯨꯛ ꯍꯟꯅ ꯂꯥꯛꯑꯕꯅꯤꯅꯅꯦ, ꯐꯔꯦ, ꯑꯩꯒꯤ ꯀꯩꯅꯣꯗꯒꯤ, ꯅꯤꯡꯊꯧꯒꯤ ꯁꯤꯡꯒꯥꯁꯣꯜ ꯁꯤꯗꯒꯤꯅ ꯁꯅꯥꯒꯤ ꯁꯨꯀꯣ ꯁꯥꯔꯤ, ꯀꯪꯍꯥ, ꯎꯆꯦꯛ ꯎꯌꯥ, ꯇꯦꯅꯋꯥ ꯂꯣꯏꯅ ꯁꯅꯥꯒꯤ ꯇꯦꯅꯋꯥꯁꯤꯅ ꯅꯈꯣꯏꯒꯤ ꯌꯨꯝ ꯐꯥꯎꯗ ꯁꯅꯥꯒꯤ ꯌꯨꯝꯅ ꯈꯨꯔꯥ ꯗꯣꯂꯥꯜ ꯍꯧꯔꯒ, ꯑꯗꯒꯤ ꯇꯦꯠ-ꯇꯥ, ꯇꯦꯠ-ꯇꯥ, ꯇꯦꯠ-ꯇꯥ ꯈꯣꯡꯗꯅ ꯎꯆꯦꯛ ꯎꯌꯥ ꯄꯨꯝꯅꯃꯛ ꯁꯨꯀꯣ ꯁꯥꯔꯤ ꯃꯌꯥꯝꯗꯣ ꯅꯪꯅ ꯑꯗꯨꯒꯤ ꯁꯅꯥꯒꯤ ꯃꯌꯥꯝꯗꯣ ꯅꯪꯅ ꯍꯦꯛ ꯉꯝꯃꯕꯗꯤ ꯑꯩ ꯏꯆꯥ ꯔꯥꯖ ꯀꯩꯅꯥꯁꯦ ꯅꯉꯣꯟꯗ ꯄꯤꯅꯤ" ꯍꯥꯏꯔꯦ꯫ ꯃꯥꯅ ꯄꯤꯅꯤ ꯍꯥꯏꯕꯗꯨꯗ ꯃꯥꯅ ꯑꯃꯨꯛ ꯍꯥꯏꯔꯦ꯫ ꯃꯥꯗꯤ ꯀꯞꯄꯒ ꯂꯥꯛꯑꯕꯅꯤꯗꯣ꯫ ꯑꯗꯨꯃꯥꯏꯅ ꯇꯧꯔꯦ, "ꯏꯃꯥ ꯏꯕꯨꯡꯉꯣ, ꯏꯃꯥ ꯏꯆꯥ ꯁꯤꯕ ꯇꯥꯔꯦ ꯑꯗꯣ, ꯍꯌꯦꯡꯗꯤ ꯑꯉꯥꯡ ꯑꯣꯜꯍꯟꯗꯣ, ꯁꯤ ꯉꯝꯗ꯭ꯔꯕꯗꯤ ꯑꯉꯥꯡ ꯑꯣꯜꯍꯟꯅꯤ ꯍꯥꯏꯔꯛꯑꯕꯅꯤꯅ, ꯏꯃꯥꯒ ꯏꯆꯥꯒꯗꯤ ꯑꯉꯥꯡ ꯑꯣꯟꯒꯗꯧꯔꯕꯅꯤꯗꯣ ꯍꯥꯏꯗꯅ ꯃꯥꯅ ꯃꯃꯥꯁꯤꯅ ꯐ꯭ꯔꯪ ꯕꯪ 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 ꯆꯣꯡꯗꯅ ꯃꯃꯥ ꯃꯃꯤꯠꯇꯩ ꯃꯄꯤꯁꯦ ꯇꯥꯗꯅ ꯐꯃꯨꯡꯁꯤꯗ ꯃꯥꯅ ꯀꯞꯄꯦ, "ꯍꯌꯦꯡꯗꯤ ꯑꯉꯥꯡ ꯑꯣꯟꯗꯣꯔꯕꯅꯤꯗꯣ, ꯏꯃꯥ ꯏꯆꯥ ꯄꯨꯟꯁꯤ ꯂꯣꯏꯔꯕꯅꯤꯗꯀꯣ ꯏꯕꯨꯡꯉꯣ, ꯏꯃꯥꯅ ꯍꯥꯏꯕ ꯏꯜꯂꯕꯗꯤ ꯅꯪ ꯁꯨꯃꯥꯏꯅ ꯇꯧꯔꯣꯏꯗꯀꯣꯅ" ꯃꯃꯤꯠꯇꯩ ꯃꯄꯤꯁꯦ ꯖꯣꯔꯣ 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 ꯇꯥꯗꯅ ꯃꯃꯥꯁꯦ ꯇꯩꯕ ꯑꯉꯥꯎꯕꯤ ꯁꯥꯔꯤ꯫ ꯃꯀꯣꯛ ꯃꯅꯥ ꯁꯪꯕꯥꯛ ꯆꯥꯎꯔ ꯑꯃ ꯆꯥꯅꯤ ꯊꯛꯅꯤ ꯈꯪꯗ꯭ꯔꯤ꯫ "ꯏꯃꯥ, ꯀꯞꯀꯅꯨ, ꯀꯞꯀꯅꯨ, ꯏꯃꯥ, ꯀꯞꯀꯅꯨ꯫ ꯑꯗꯨꯅ ꯅꯨꯡꯉꯥꯏꯗꯧꯔꯕꯅꯦ ꯏꯃꯥ, ꯅꯪ ꯀꯔꯤꯝꯇ ꯀꯞꯀꯅꯨꯀꯣ, ꯑꯩꯈꯣꯏ ꯀꯔꯤꯝ ꯁꯤꯔꯣꯏꯌꯦ" ꯍꯥꯏꯌꯦ ꯏꯃꯥ꯫ ꯃꯃꯥꯗꯤ ꯎꯇꯩꯕ ꯃꯃꯤꯠꯇꯩ ꯃꯄꯤꯗꯨ ꯖꯣꯔꯣ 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 ꯇꯥꯗꯅ ꯀꯗꯥꯏ ꯇꯨꯝꯃꯤ ꯇꯨꯝꯐꯝ ꯈꯪꯗꯦ, ꯑꯉꯥꯎꯕꯒ ꯆꯞ ꯃꯥꯟꯅ ꯃꯪꯂꯥꯟꯗ ꯃꯥꯗꯤ ꯍꯦꯛꯇ ꯉꯥꯎꯗꯅ ꯃꯥꯗꯤ ꯍꯥꯏꯔꯛꯏꯕ ꯅꯤꯡꯊꯧꯅ ꯍꯥꯏꯔꯛꯄꯗꯣ ꯑꯩꯈꯣꯏ ꯁꯤꯕ ꯇꯥꯔꯦꯗꯀꯣꯅ ꯇꯧꯕꯗꯨꯗꯒꯤꯗꯤ ꯀꯝꯗꯧꯏ? ꯂꯨꯈ꯭ꯔꯥꯕꯤ ꯃꯆꯥꯁꯤꯅ, ꯃꯆꯥ ꯅꯨꯄꯥꯁꯤꯅ ꯑꯍꯤꯡ ꯅꯣꯡꯉꯥꯜꯂꯝꯗꯥꯏꯗ ꯊꯣꯛꯑꯦ ꯍꯥꯏꯔꯒ ꯉꯁꯥꯏꯒꯤ ꯂꯤꯟꯒꯤ ꯅꯤꯡꯊꯧꯗꯨꯅ ꯄꯤꯔꯛꯄ ꯃꯅꯤ ꯈꯨꯗꯣꯞ ꯌꯥꯏꯑꯣꯏꯕꯗꯣ ꯃꯗꯨ ꯄꯨꯊꯣꯛꯑꯦ ꯍꯥꯏꯔꯒ, "ꯍꯦ ꯈꯨꯗꯣꯞ ꯌꯥꯏꯑꯣꯏꯕ, ꯅꯪꯅ ꯅꯤꯡꯊꯧꯒꯤ ꯁꯅꯥ ꯁꯤꯡꯍꯥꯁꯣꯟꯗꯩꯅ ꯎꯆꯦꯛ ꯎꯌꯥ ꯆꯨꯀꯣ ꯁꯥꯔꯤ ꯃꯌꯥꯝ ꯄꯨꯝꯅꯃꯛꯁꯦ ꯁꯅꯥꯒꯤ ꯇꯦꯅꯋꯥ ꯈꯨꯗꯤꯡꯃꯛ ꯑꯩꯒꯤ ꯌꯨꯝꯁꯤꯗꯒꯤꯅ ꯃꯥꯒꯤꯗꯨꯐꯥꯎꯗ ꯖꯤꯖꯥ ꯖꯤꯖꯥ ꯄꯤꯕ ꯄꯤꯕ ꯇꯧꯗꯅ ꯁꯣꯔꯁꯤ ꯊꯤꯟꯗꯅ, ꯅꯪꯅ ꯊꯣꯛꯑꯣꯀꯣ, ꯑꯩꯒꯤ ꯌꯨꯝꯁꯤꯁꯨ ꯁꯅꯥꯒꯤ ꯌꯨꯝꯅ ꯃꯊꯣꯟ ꯃꯊꯣꯟ ꯁꯥꯍꯜꯂꯣ" ꯍꯥꯏꯗꯅ ꯃꯥꯒꯤ ꯈꯨꯗꯣꯞ ꯌꯥꯏꯑꯣꯏꯕꯁꯤꯅ ꯍꯦꯛ ꯂꯪꯕ ꯃꯇꯝꯗ ꯈꯨꯗꯣꯞ ꯌꯥꯏꯑꯣꯏꯕꯁꯦ ꯁꯤꯅ ꯂꯪꯕꯗ ꯉꯁꯥꯏꯒꯤ ꯅꯣꯡꯉꯥꯜꯂꯝꯗꯥꯏꯁꯤꯗ ꯎꯆꯦꯛ ꯎꯌꯥ ꯃꯌꯥꯝꯗꯨꯅ ꯆꯦ ꯆꯥ, ꯆꯦ ꯆꯥ ꯆꯥ, ꯆꯦ ꯖꯤ ꯖꯥ, ꯖꯤ ꯖꯥ, ꯀꯥ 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 ꯈꯣꯡꯉꯦ꯫ ꯑꯗꯒꯤ ꯅꯤꯡꯊꯧꯁꯤꯅꯅꯦ ꯇꯥꯔꯦꯅꯦ, ꯅꯤꯡꯊꯧꯁꯤꯅ, "ꯍꯩꯁ, ꯀꯩꯅꯣ? ꯑꯩꯁꯦ ꯃꯪꯂ ꯍꯥꯔ ꯇꯧꯔꯤꯁꯤꯕꯣ?" ꯍꯥꯏꯗꯅ ꯅꯤꯡꯊꯧꯁꯤ ꯑꯗꯨꯝ ꯄꯥꯈꯠꯂꯦꯅꯦ꯫ ꯊꯣꯡ ꯍꯥꯡꯇꯣꯛꯑ ꯌꯦꯡꯉꯨꯀꯥꯟꯗꯗꯤ ꯍꯧꯖꯤꯛꯀꯤ ꯍꯥꯏꯔꯤꯕ ꯁꯅꯥꯒꯤ ꯁꯨꯀꯨꯔ ꯁꯥꯔꯤ ꯃꯌꯥꯝꯁꯤ ꯃꯥꯅ ꯍꯦꯛꯇ ꯖꯤ ꯖꯥ ꯖꯤ ꯖꯥ ꯇꯧꯗꯅ ꯃꯥꯁꯦ ꯍꯦꯛ ꯂꯩꯔꯝꯃꯦꯅꯦ꯫ ꯑꯗꯩꯗꯤ ꯅꯣꯡꯉꯥꯜꯂꯦꯗꯣ꯫ ꯑꯗꯩꯗꯤ ꯃꯁꯤꯗꯤ ꯂꯨꯈ꯭ꯔꯥꯕꯤ ꯃꯆꯥꯁꯤꯗꯤ ꯑꯆꯝꯕ ꯅꯠꯇꯦ, ꯂꯥꯏꯔꯕꯅꯤ, ꯃꯁꯤꯗꯤ ꯑꯆꯝꯕ ꯅꯠꯇꯦ ꯍꯥꯏꯗꯅ ꯃꯥꯁꯦ ꯁꯒꯣꯜ ꯄꯥꯎꯆꯦꯟ ꯆꯠꯂꯦ ꯅꯤꯡꯊꯧꯁꯤꯅ꯫ ꯁꯨꯃꯥꯏꯅ ꯇꯧꯗꯅ ꯂꯨꯈꯥꯏ ꯃꯆꯥꯁꯤꯗ ꯂꯨꯍꯣꯡꯉꯅꯤ ꯍꯥꯏꯗꯅ, ꯃꯆꯥꯁꯤꯒ ꯂꯨꯍꯣꯡꯉꯅꯤ ꯍꯥꯏꯗꯅ ꯃꯣꯏꯁꯤꯁꯨ ꯑꯗꯨ ꯁꯨꯝ ꯆꯠꯂꯦ ꯍꯥꯏꯔꯒ, ꯂꯨꯍꯣꯡꯉꯦ꯫ ꯍꯣꯡꯉꯦ꯫ ꯍꯣꯡꯉꯕꯒ ꯅꯨꯃꯤꯠ ꯑꯁꯤꯗ ꯃꯥꯁꯦ ꯀꯃꯥꯏꯅ ꯇꯧꯔꯤ? ꯍꯣꯡꯉꯦ ꯍꯥꯏꯔꯒ, ꯇꯔꯨꯛꯅꯤ ꯆꯥꯛꯀꯧꯕ ꯅꯨꯃꯤꯠꯁꯦ, ꯁꯤ ꯅꯨꯃꯤꯠꯁꯤꯗ ꯃꯥꯗꯤ ꯃꯟꯇ꯭ꯔꯤ ꯃꯆꯥ ꯑꯃ ꯅꯨꯡꯁꯤꯅꯩꯅꯦꯕ, ꯀꯩꯅꯣꯁꯦ, ꯉꯁꯥꯏꯒꯤ ꯅꯤꯡꯊꯧ ꯃꯆꯥꯁꯦ꯫ ꯃꯥꯒ ꯅꯨꯡꯁꯤꯅꯕꯗꯨꯗ ꯃꯕꯥꯅꯤꯗꯤ ꯋꯥꯔꯤꯁꯦ ꯁꯥꯟꯅꯔꯤꯅꯦꯕ꯫ ꯃꯣꯏꯁꯦ ꯆꯦꯟꯗꯣꯏꯅꯦꯕ꯫ ꯑꯗꯩꯗꯨꯗ ꯃꯥꯅ ꯍꯥꯏꯔꯦ, "ꯏꯕꯨꯡꯉꯣ", ꯃꯥꯒꯤ ꯅꯨꯄꯤꯅꯦꯅ ꯂꯨꯈꯥꯏ ꯃꯆꯥꯁꯤꯗ, "ꯏꯕꯨꯡꯉꯣ", ꯅꯤꯡꯊꯧ ꯃꯆꯥ ꯅꯨꯄꯤꯁꯤꯅ ꯍꯥꯏꯔꯛꯏꯅꯦꯕꯀꯣ, "ꯏꯕꯨꯡꯉꯣ, ꯑꯩꯅ ꯉꯁꯤ ꯆꯥꯛꯀꯧꯕ ꯆꯠꯄꯁꯤꯗ ꯅꯪꯒꯤ ꯑꯣꯏ ꯊꯪꯕꯗ ꯁꯤꯕ ꯁꯅꯥꯒꯤ ꯈꯨꯗꯣꯞꯇꯣ ꯑꯩ ꯁꯤꯖꯔꯒꯦ, ꯉꯁꯤꯗꯤ ꯑꯩ ꯁꯤꯒꯦ" ꯍꯥꯏ꯫ ꯑꯗ ꯑꯩꯒꯤ ꯃꯌꯥꯝ ꯂꯩꯕ ꯇꯥꯔꯁꯨ ꯑꯩꯒꯤ ꯏꯄꯨꯔꯣꯏꯕꯒꯤ ꯈꯨꯗꯣꯞꯇꯣ ꯁꯤꯕꯗꯣ ꯃꯤꯅ ꯑꯩꯒꯤ ꯁꯅꯥ ꯃꯌꯥꯝꯁꯤꯗꯤ ꯃꯁꯛ ꯈꯪꯉꯤ, ꯅꯪꯒꯤꯗꯨꯗꯤ ꯃꯥꯒꯤ ꯃꯄꯨꯔꯣꯏꯕꯒꯤꯅꯤ ꯍꯥꯏꯕꯗꯣ ꯏꯃꯥꯟꯅꯕ ꯃꯌꯥꯝꯗ ꯂꯦꯟꯅꯖꯒꯦꯅ ꯍꯥꯏꯔꯦ꯫ ꯑꯗꯨꯃꯥꯏꯅ ꯇꯧꯗꯅ ꯃꯥꯁꯦ ꯁꯤꯌꯨ ꯁꯤꯌꯨꯅ ꯁꯤꯍꯜꯂꯤ꯫ ꯑꯁꯤꯗꯩ ꯃꯥ ꯉꯁꯥꯏꯒꯤ ꯅꯨꯄꯥ ꯑꯃ ꯅꯨꯡꯁꯤꯅꯖꯕꯗꯣ, ꯑꯗꯨꯒ ꯃꯣꯏꯁꯦ ꯑꯗꯨ ꯆꯥꯛꯆꯥ ꯍꯩꯖꯥꯔꯨꯔꯒ ꯂꯥꯛꯑꯒ ꯍꯜꯂꯛꯑꯒ ꯃꯥꯒꯤ ꯀꯩꯅꯣ ꯇꯧꯐꯝꯁꯤꯗ, ꯑꯍꯤꯡꯁꯤꯗ ꯍꯧꯒꯠꯂꯦꯅꯦ꯫ ꯍꯧꯒꯠꯂꯒ ꯃꯥꯒꯤ ꯅꯨꯡꯁꯤꯅ ꯅꯨꯄꯥꯁꯦ ꯂꯥꯛꯑꯦꯅꯦ꯫ ꯑꯗꯨꯃꯥꯏꯅ ꯇꯧꯗꯅ ꯃꯣꯏꯁꯦ ꯆꯦꯟꯃꯤꯟꯅꯈ꯭ꯔꯦ꯫ ꯑꯗꯩ ꯆꯦꯟꯃꯤꯟꯅꯔꯒ ꯉꯁꯥꯏꯒꯤ ꯑꯩꯈꯣꯏꯒꯤ ꯂꯣꯛꯇꯥꯛ ꯄ꯭ꯔꯣꯖꯦꯛ ꯍꯥꯏꯁꯤꯗꯅꯦ, ꯃꯥꯒꯤ ꯂꯤꯛꯂꯤꯒꯤ ꯌꯨꯝ ꯁꯥꯔꯦꯕ꯫ ꯍꯧꯖꯤꯛꯀꯤ ꯀꯩꯅꯣꯁꯦ, ꯃꯥꯒꯤ ꯈꯨꯗꯣꯞ ꯌꯥꯏꯕꯁꯤꯅ ꯏꯁꯤꯡ ꯃꯅꯨꯡꯗ ꯁꯥꯈ꯭ꯔꯕ? ꯌꯨꯝ ꯁꯥꯔꯦ꯫ ꯏꯁꯤꯡ ꯃꯅꯨꯡꯗꯅꯤ꯫ ꯑꯗꯩ ꯃꯥꯒꯤ ꯉꯁꯥꯏ ꯅꯨꯄꯥ ꯃꯆꯥ ꯅꯨꯡꯁꯤꯅꯖꯕꯗꯣ, ꯑꯗꯒꯤ ꯃꯕꯥꯅꯤ ꯄꯨꯟꯁꯤꯜꯂꯦ, ꯂꯤꯛꯂꯤꯒꯤ ꯌꯨꯝ ꯁꯥꯔꯒ ꯃꯣꯏꯅꯤꯁꯦ ꯂꯩꯔꯦ꯫ ꯂꯩꯕꯗꯨꯗꯒꯤ ꯑꯃꯨꯛꯁꯨ ꯀꯃꯥꯏꯅ ꯇꯧꯔꯦ ꯍꯥꯏꯕꯗ, ꯍꯧꯖꯤꯛꯀꯤ ꯅꯤꯡꯊꯧꯁꯤꯅ ꯍꯥꯏꯔꯨꯔꯦ, ꯁꯨꯃꯥꯏꯅ ꯇꯧꯗꯅ ꯑꯉꯟ ꯂꯥꯏ ꯂꯥꯛꯄ꯭ꯔꯥ, ꯀꯩꯅꯣꯁꯦ ꯍꯥꯏꯔꯦ꯫ ꯃꯥꯒꯤ ꯅꯤꯡꯊꯧ ꯃꯆꯥꯅꯨꯄꯤꯁꯦ ꯍꯪꯉꯀꯥꯟꯗ, "ꯀꯔꯤ? ꯉꯔꯥꯡꯗ ꯂꯨꯍꯣꯡꯉꯤꯕ, ꯉꯔꯥꯡꯗ ꯆꯥꯛꯀꯧꯔꯤꯕꯗꯨꯕꯨ ꯍꯧꯖꯤꯛꯄꯨ ꯂꯥꯛꯄ꯭ꯔꯥ?" ꯍꯪꯉꯛꯏꯗꯤ, "ꯉꯁꯤ ꯇꯔꯦꯠꯅꯤ ꯁꯨꯕ ꯅꯨꯃꯤꯠꯇ ꯑꯩ ꯏꯆꯥ ꯄꯨꯊꯣꯛꯇꯅ ꯄꯤꯗ ꯇꯥꯔꯗꯤ ꯅꯃꯥ ꯃꯆꯥ ꯅꯣꯏꯁꯦ ꯑꯉꯥꯡ ꯑꯣꯜꯍꯟꯅꯤ" ꯍꯥꯏꯔꯛꯑꯕ꯫ "ꯐꯔꯦ, ꯇꯔꯦꯠꯅꯤ ꯁꯨꯕ ꯅꯨꯃꯤꯠꯁꯤꯗ ꯅꯤꯡꯊꯧꯒꯤ ꯃꯆꯥ ꯏꯕꯦꯝꯃꯗꯣ ꯑꯩ ꯄꯤꯔꯒꯦ" ꯍꯥꯏꯗꯅ ꯃꯥꯁꯤ ꯂꯥꯛꯑꯕ꯫ ꯂꯥꯛꯑꯀꯥꯟꯗ ꯃꯥꯗꯣ ꯀꯔꯤ ꯍꯥꯏꯔꯦ? "ꯍꯥ, ꯏꯇꯥꯎ, ꯏꯇꯥꯎ ꯉꯔꯥꯛꯄꯤ, ꯑꯩ ꯋꯥꯔꯦꯗꯀꯣ, ꯑꯣ ꯏꯇꯥꯎ ꯎꯆꯤ ꯅꯤꯡꯊꯧ ꯃꯆꯥꯅꯨꯄꯥ, ꯑꯩ ꯋꯥꯔꯦꯗꯀꯣ, ꯏꯇꯥꯎ ꯂꯤꯟꯁꯤꯒꯤ ꯃꯃꯤꯡꯁꯦ ꯀꯩꯅꯣ ꯍꯥꯏ꯫ ꯑꯗꯨꯃꯥꯏꯅ ꯇꯧꯗꯅ ꯏꯇꯥꯎ ꯑꯩ ꯋꯥꯔꯦꯗꯀꯣ ꯍꯥꯏꯔꯦ꯫ ꯃꯣꯏꯁꯤ ꯂꯣꯏ ꯆꯦꯜꯂꯛꯑꯦ꯫ ꯅꯤꯡꯊꯧ ꯂꯤꯟꯗꯨꯁꯨ ꯆꯦꯜꯂꯛꯑꯦ, ꯎꯆꯤꯁꯨ ꯆꯦꯜꯂꯛꯑꯦ, ꯉꯥꯅꯨꯁꯨ, ꯀꯩꯅꯣ, ꯉꯔꯥꯛꯄꯤꯁꯨ ꯆꯦꯜꯂꯛꯑꯦ꯫ ꯆꯦꯜꯂꯛꯄꯗꯨꯗꯤ ꯀꯃꯥꯏ ꯀꯃꯥꯏꯅ ꯇꯧꯕꯅꯣ, ꯁꯨꯃꯥꯏ ꯁꯨꯃꯥꯏꯅ ꯇꯧꯋꯤ, 7ꯅꯤ ꯁꯨꯕ ꯅꯨꯃꯤꯠꯁꯤꯗ ꯃꯥꯒꯤ ꯃꯆꯥꯅꯨꯄꯤꯁꯦ ꯄꯨꯊꯣꯛꯇ꯭ꯔꯕꯗꯤ ꯁꯣꯏꯗꯅꯃꯛꯈꯩ ꯑꯩ ꯑꯉꯥꯡ ꯑꯣꯟꯗꯣꯔꯦ ꯍꯥꯏꯔꯦ꯫ ꯑꯗꯨ ꯑꯣꯏꯇꯥꯔꯗꯤ ꯆꯠꯂꯁꯤ ꯍꯥꯏꯅ ꯍꯦꯛꯇ ꯃꯣꯏꯁꯦ ꯀꯣꯏꯊꯤ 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 ꯊꯤꯕꯗ ꯍꯧꯖꯤꯛꯀꯤ ꯀꯩꯅꯣꯒꯤ ꯑꯩꯈꯣꯏꯒꯤ ꯂꯣꯛꯇꯥꯛ ꯍꯥꯏꯁꯦ, ꯁꯤꯗꯩꯁꯤꯗ ꯂꯤꯛꯂꯤꯒꯤ ꯌꯨꯝ ꯁꯥꯔꯒ ꯃꯅꯨꯡꯗꯨꯗ ꯆꯥꯎꯅ ꯂꯩꯔꯝꯃꯦꯕ꯫ ꯉꯁꯥꯏ ꯂꯤꯛꯂꯤꯒꯤ ꯌꯨꯝꯗꯣ ꯏꯁꯤꯡ ꯂꯨꯕꯅꯤꯅ ꯄꯨꯂꯪ ꯂꯪ ꯎꯏꯌꯦꯕ꯫ ꯉꯁꯥꯏ ꯈꯨꯗꯣꯞꯇꯨꯅ ꯁꯥꯔꯤꯅꯦꯕ꯫ ꯃꯥꯅꯤ ꯈꯨꯗꯣꯞ, ꯃꯅꯤ ꯈꯨꯗꯣꯞ ꯌꯥꯎꯕꯗꯣ꯫ ꯑꯗꯨꯃꯥꯏꯅ ꯇꯧꯗꯅ ꯃꯥꯁꯤ ꯁꯥꯔꯦꯒ, ꯑꯗꯨꯗꯒꯤꯗꯤ ꯎꯆꯤꯁꯤ ꯀꯃꯥꯏꯅ ꯇꯧꯁꯤꯒꯦ, ꯁꯤꯗ ꯂꯩꯔꯦ ꯍꯥꯏꯕꯗꯤ ꯃꯣꯏ ꯑꯍꯨꯝ ꯃꯔꯤꯗꯣ ꯉꯥꯡꯅꯔꯦ, ꯈꯟꯅꯔꯦꯕ꯫ ꯑꯗꯩꯗꯤ ꯃꯥꯁꯦ ꯍꯦꯛꯇ ꯁꯨꯃꯥꯏꯅ ꯎꯆꯤꯁꯤꯅ, "ꯑꯦ, ꯑꯩ ꯆꯪꯒꯦ" ꯍꯥꯏꯔꯦ꯫ ꯑꯗꯨꯗꯤ "ꯆꯪꯉꯣ, ꯆꯪꯉꯣ, ꯅꯪ ꯆꯪꯉꯣ" ꯍꯥꯏꯔꯦ ꯎꯆꯤꯁꯦ꯫ ꯑꯗꯨ ꯂꯤꯟꯁꯤꯅ, ꯎꯆꯤꯁꯤꯅ ꯍꯨꯠꯂꯒ ꯆꯪꯗꯣꯏꯅꯤꯀꯣ ꯃꯤꯡꯁꯦꯟꯁꯦ꯫ ꯑꯗꯩ ꯂꯤꯟꯁꯤꯅ ꯁꯨꯃꯥꯏꯅ ꯇꯧ ꯉꯥꯛꯍꯧꯗꯣꯏꯅꯤ, ꯈꯨꯕꯥꯛꯇꯨꯅ ꯁꯨꯃꯥꯏꯅ ꯉꯥꯛꯏꯅꯦꯕ, ꯏꯁꯤꯡꯗꯣ ꯆꯪꯗꯅꯕ ꯍꯥꯏꯅ꯫ ꯑꯗꯩ ꯎꯆꯤꯁꯤꯅ ꯃꯅꯨꯡꯗꯨꯗ ꯆꯤ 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 ꯍꯥꯏꯅ ꯂꯩꯔꯦꯕ꯫ ꯂꯩꯕ ꯀꯥꯟꯁꯤꯗ ꯍꯧꯖꯤꯛꯀꯤ ꯅꯨꯄꯤꯁꯤꯅ ꯍꯥꯏꯔꯦꯕ, "ꯌꯦꯡꯉꯨꯅꯦ ꯏꯕꯨꯡꯉꯣ, ꯁꯤꯒꯤ ꯎꯆꯤꯁꯤꯕꯨ ꯁꯤꯗꯕꯨ ꯆꯪꯉꯛꯏꯁꯤꯕꯨ ꯀꯃꯥꯏꯅ ꯇꯧꯔꯤꯖꯥꯠꯅꯣꯅꯦ ꯁꯤꯕꯨ?" ꯍꯥꯏ꯫ ꯅꯨꯄꯥꯁꯤꯅ, "ꯌꯨꯝ ꯑꯃ ꯄꯥꯜꯂꯕꯗꯤ ꯎꯆꯤꯁꯦ ꯆꯪꯉꯛꯄ ꯇꯥꯕꯅꯤꯅꯦ, ꯌꯨꯝ ꯑꯃ ꯄꯥꯜꯂꯗꯤ ꯎꯆꯤ ꯆꯪꯉꯛꯄ ꯍꯥꯏꯁꯦ ꯍꯧꯅ ꯁꯥꯅꯤꯅꯦ" ꯍꯥꯏ꯫ "ꯑꯦ, ꯃꯁꯤꯗꯤ ꯅꯨꯡꯁꯤꯈ꯭ꯔꯦꯗꯀꯣ, ꯉꯧꯔꯣꯛ ꯉꯧꯔꯗꯅ, ꯑꯩꯒꯤ ꯈꯨꯗꯣꯞꯁꯤ ꯑꯗꯨꯝ ꯁꯤꯕꯤꯒꯦ" ꯍꯥꯏꯔ ꯂꯪ ꯇꯧꯔꯒ ꯎꯆꯤꯁꯤꯗ ꯁꯤꯕꯤꯔꯦ, ꯉꯁꯥꯏ ꯈꯨꯗꯣꯞ, ꯃꯅꯤ ꯈꯨꯗꯣꯞ ꯌꯥꯎꯕꯁꯦ ꯁꯤꯕꯤꯔꯦꯅ꯫ ꯑꯗꯩ ꯁꯤꯔ ꯆꯤ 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 ꯆꯤꯅ ꯀꯣꯏꯆꯦꯟ ꯆꯦꯟ ꯂꯩꯔꯦ꯫ ꯉꯁꯥꯏ ꯃꯇꯩ ꯃꯅꯥꯎꯁꯦ ꯅꯨꯡꯉꯥꯏꯅ ꯇꯨꯝꯈ꯭ꯔꯦꯕ꯫ ꯇꯨꯝꯈ꯭ꯔ ꯃꯇꯝꯗꯨꯗ ꯃꯥꯅ ꯑꯃꯨꯛ ꯀꯔꯤ ꯍꯥꯏꯔꯦ, ꯎꯆꯤꯁꯤꯒ ꯂꯤꯟꯁꯤꯒ ꯋꯥꯔꯤ ꯁꯥꯟꯅꯔꯦꯕ꯫ "ꯇꯨꯝꯈ꯭ꯔꯦ ꯏꯇꯥꯎ, ꯇꯨꯝꯈ꯭ꯔꯕ?" "ꯇꯨꯝꯈ꯭ꯔꯦ꯫" "ꯑꯗꯨꯏꯗꯤ ꯅꯪ ꯊꯣꯛꯂꯛꯄ ꯌꯥꯗ꯭ꯔꯥ?" "ꯌꯥꯔꯅꯤ, ꯑꯩ ꯊꯣꯛꯂꯛꯑꯒꯦ" ꯍꯥꯏꯔꯒ ꯃꯥꯅ ꯎꯆꯤꯁꯦ ꯊꯣꯛꯂꯛꯑꯦꯕ꯫ ꯂꯤꯟꯗꯨꯒꯤ ꯃꯈꯨꯠꯇꯣ ꯍꯥꯡꯇꯣꯛꯑꯦꯕ꯫ ꯍꯥꯡꯇꯣꯛꯀꯥꯟꯗ ꯏꯁꯤꯡꯗꯨ ꯖꯣꯔ ꯆꯦꯟꯊꯈ꯭ꯔꯕꯅꯤꯅ ꯃꯇꯩ ꯃꯅꯥꯎꯗꯣ ꯁꯤꯈ꯭ꯔꯦꯕ꯫ ꯑꯗꯒꯤ ꯍꯧꯖꯤꯛꯀꯤ ꯀꯩꯅꯣꯁꯦ, ꯂꯤꯟꯁꯤꯒ ꯃꯣꯏꯅꯤꯁꯦ ꯈꯨꯗꯣꯞꯇꯣ ꯆꯨꯝꯕ꯭ꯔꯥ ꯂꯥꯟꯕ꯭ꯔꯥ ꯌꯦꯡꯒꯦꯅ, ꯌꯦꯡꯒꯦ, ꯌꯦꯡꯒꯦ, ꯌꯦꯡꯒꯦꯅ ꯍꯦꯛꯇ ꯃꯣꯏꯅꯤꯁꯦ ꯌꯦꯡꯅꯕ ꯀꯥꯟꯗ ꯈꯨꯗꯣꯞꯁꯦ ꯆꯨꯞ ꯂꯥꯎ ꯇꯥꯊꯣꯛꯈ꯭ꯔꯦꯕ ꯏꯁꯤꯡꯗꯨꯗ꯫ ꯑꯗꯩꯗꯤ "ꯀꯃꯥꯏꯅ ꯇꯧꯅꯤ? ꯁꯤꯗꯤ ꯇꯥꯈ꯭ꯔꯦ" ꯍꯥꯏꯗꯅ, ꯑꯗꯩꯗꯤ "ꯉꯔꯥꯛꯄꯤ, ꯉꯥ ꯐꯥꯔꯣ" ꯍꯥꯏꯔꯦ꯫ ꯉꯔꯥꯛꯄꯤꯁꯤꯅ ꯑꯃꯃꯨꯛ ꯂꯥꯛꯏ, ꯑꯃꯃꯨꯛ ꯆꯤꯡꯈꯠꯂꯤ, ꯑꯃꯃꯨꯛ ꯂꯥꯛꯏ, ꯑꯃꯃꯨꯛ ꯆꯤꯡꯈꯠꯂꯤ, ꯑꯃꯃꯨꯛ ꯂꯥꯛꯏ, ꯑꯃꯃꯨꯛ ꯆꯤꯡꯈꯠꯂꯤ, ꯇꯪꯈꯥꯏ, ꯇꯪꯈꯥꯏ, ꯇꯪꯈꯥꯏ ꯈꯥꯏꯗꯣꯛ ꯈꯥꯏꯗꯣꯛꯇꯅ ꯌꯦꯡꯉꯦ꯫ ꯑꯗꯩ ꯌꯦꯡꯕꯗꯒꯤ ꯑꯃꯠꯇ ꯌꯥꯎꯗ꯭ꯔꯦ꯫ ꯉꯥꯄꯤ ꯁꯨꯝ ꯌꯥꯎꯕ ꯉꯥꯄꯤ ꯑꯃ ꯂꯥꯛꯑꯦꯅꯦ ꯉꯔꯥꯛꯄꯤꯁꯤꯅ꯫ ꯃꯗꯨ ꯆꯤꯡꯈꯠ ꯉꯝꯗꯅ ꯃꯣꯏ ꯑꯍꯨꯝ ꯃꯔꯤ ꯆꯪꯉ ꯆꯤꯡꯈꯠꯂꯦ꯫ ꯆꯤꯡꯈꯠꯄ ꯃꯇꯝꯗꯨꯗꯒꯤꯗꯤ ꯍꯧꯖꯤꯛꯀꯤ ꯉꯥꯄꯤ ꯑꯆꯧꯕꯗꯣ ꯈꯥꯏꯗꯣꯛꯑ ꯌꯦꯡꯀꯥꯟꯗꯗꯤ ꯍꯧꯖꯤꯛꯀꯤ ꯃꯅꯤ ꯈꯨꯗꯣꯞ ꯌꯥꯏꯔꯨꯕꯁꯦ ꯌꯥꯎꯔꯝꯃꯦꯕ꯫ ꯑꯗꯩ ꯌꯥꯎꯔꯝꯕꯗꯒꯤ ꯃꯅꯤ ꯈꯨꯗꯣꯞ ꯌꯥꯏꯔꯨꯕꯁꯦ ꯃꯥ ꯂꯧꯔꯦ, ꯂꯧꯊꯣꯛꯑꯦ꯫ ꯑꯗꯨ ꯃꯉꯣꯟꯗ ꯍꯥꯏꯔꯦ, "ꯃꯅꯤ ꯈꯨꯗꯣꯞ ꯌꯥꯏꯔꯨꯕ ꯏꯄꯥꯒꯤ" ꯍꯥꯏꯗꯅ ꯂꯦꯟꯁꯤꯅ ꯍꯥꯏꯔꯦ꯫ "ꯑꯗꯨꯃꯥꯏꯅ ꯇꯧꯗꯅ, ꯁꯨꯃꯥꯏꯅ ꯇꯧꯗꯅ ꯑꯩ ꯅꯤꯡꯊꯧꯒꯤ ꯃꯆꯥꯅꯨꯄꯤꯁꯤꯒ ꯆꯞ ꯃꯥꯟꯅꯕ ꯑꯃ ꯊꯣꯛꯄꯤꯌꯨ, ꯑꯣꯟꯕꯤꯌꯨ" ꯍꯥꯏꯗꯅ ꯃꯅꯤ ꯈꯨꯗꯣꯞꯁꯦ ꯌꯥꯏꯔꯨꯕꯁꯤꯗ ꯍꯥꯏꯖꯕ ꯀꯥꯟꯗ ꯅꯤꯡꯊꯧꯒꯤ ꯃꯆꯥꯅꯨꯄꯤꯁꯤꯒ ꯆꯞ ꯃꯥꯟꯅꯅ ꯍꯥꯏꯔꯦꯕ, ꯊꯣꯛꯂꯛꯑꯦꯕ꯫ ꯊꯣꯛꯂꯛꯄꯗꯒꯤ ꯃꯄꯥ ꯅꯤꯡꯊꯧꯗ ꯊꯤꯜꯂꯨꯔꯦ, "ꯏꯄꯥ ꯏꯕꯨꯡꯉꯣ, ꯁꯤ ꯃꯆꯥ ꯄꯨꯖꯔꯛꯑꯦꯅ" ꯍꯥꯏꯔꯦ꯫ ꯃꯆꯥ ꯍꯧꯖꯤꯛꯀꯤ ꯅꯨꯄꯤꯁꯤꯅ ꯑꯃꯨꯛ ꯍꯥꯏꯔꯦ, "ꯏꯄꯥ ꯏꯕꯨꯡꯉꯣ, ꯑꯩꯅ ꯂꯥꯟꯕ ꯉꯥꯛꯇꯅꯤ, ꯅꯆꯥꯕꯨ ꯉꯥꯛꯄꯤꯌꯨꯀꯣꯅ" ꯁꯨꯃꯥꯏꯅ ꯇꯧꯔ ꯈꯣꯏꯔꯝꯃꯦ꯫ ꯑꯗꯨꯃꯥꯏꯅ ꯇꯧꯗꯅ ꯃꯣꯏꯁꯦ ꯅꯨꯡꯉꯥꯏ ꯌꯥꯏꯐꯅ ꯄꯥꯟꯈ꯭ꯔꯦ꯫ ꯍꯧꯖꯤꯛ ꯃꯅꯤ ꯈꯨꯗꯣꯞ ꯌꯥꯏꯔꯨꯕꯁꯤꯅ ꯑꯣꯟꯕꯗꯣ ꯑꯗꯨꯃꯥꯏꯅ ꯇꯧ ꯅꯨꯡꯉꯥꯏ ꯌꯥꯏꯐꯅ ꯄꯥꯜꯂꯦ꯫ ꯑꯃꯗꯨꯗꯤ ꯑꯗꯨꯝ ꯁꯤꯈ꯭ꯔꯦꯗꯅ꯫ ꯑꯗꯨꯃꯥꯏꯅ ꯇꯧꯗꯅ ꯅꯨꯡꯉꯥꯏ ꯌꯥꯏꯐꯅ ꯄꯥꯟꯗꯅ ꯀꯣꯅꯨꯡꯒꯨꯝꯅ ꯄꯥꯟꯗꯅ ꯃꯣꯏ ꯑꯅꯤꯗꯤ ꯃꯆꯥ ꯃꯁꯨ ꯌꯥꯎꯗꯅ ꯅꯨꯡꯉꯥꯏꯅ ꯄꯥꯟꯈꯔꯦ꯫ ꯑꯩꯁꯦ ꯋꯥꯔꯤ ꯅꯠꯇꯦꯀꯣ, ꯏꯃꯥ ꯍꯣꯏꯅ ꯇꯥꯛꯄꯤꯔꯝꯕꯒꯤ ꯑꯗꯨ ꯍꯥꯏꯖꯕꯅ ꯃꯌꯥꯝ ꯄꯨꯝꯅꯃꯛ ꯈꯨꯔꯨꯝꯖꯔꯤ꯫ ꯑꯔꯥꯟ ꯑꯍꯨ ꯀꯌꯥ ꯌꯥꯎꯔꯁꯨ ꯉꯥꯛꯄꯤꯌꯨꯀꯣ꯫ ꯑꯩꯁꯦ ꯑꯍꯜ ꯂꯃꯟꯅ ꯍꯥꯏꯔꯝꯕꯒꯤ ꯂꯤꯖꯕꯅꯤꯀꯣ꯫ ꯂꯣꯏꯁꯤꯟꯖꯔꯒꯦ ꯁ꯭ꯋꯥꯏꯗ ꯃꯌꯥꯝ ꯀꯩꯅꯣ, ꯄꯨꯝꯅꯃꯛ꯫ ꯀꯃꯦꯟ ꯄꯥꯔꯛꯀꯦꯕꯀꯣ꯫ ꯀꯃꯦꯟ ꯄꯥꯔꯛꯀꯦꯕ꯫ ꯄꯥꯔꯣ, ꯄꯥꯔꯣ꯫ "ꯅꯨꯡꯉꯥꯏ ꯋꯥꯔꯤꯁꯦ ꯇꯥꯕꯗ" ꯍꯥꯏꯌꯦꯀꯣ, ꯁꯣꯅꯤꯌꯥ ꯁꯥꯄꯝꯅ꯫ ꯁꯣꯅꯤꯌꯥ꯫ ꯁꯣꯅꯤꯌꯥ ꯁꯥꯄꯝꯅꯅꯦ, ꯁꯣꯅꯤꯌꯥ ꯁꯥꯄꯝ꯫ ꯍꯣꯏ, "ꯅꯨꯡꯉꯥꯏ ꯋꯥꯔꯤꯁꯦ ꯇꯥꯕꯗ" ꯍꯥꯏꯌꯦꯕꯀꯣ꯫ ꯅꯨꯡꯉꯥꯏꯕ꯭ꯔꯥ? ꯅꯨꯡꯉꯥꯏ ꯍꯥꯏ꯫ ꯅꯨꯡꯉꯥꯏ꯫ ꯑꯗꯨꯒ ꯀꯃꯦꯟ ꯑꯃꯅ ꯀꯤꯔꯟꯕꯂꯥ ꯅꯤꯉꯣꯝꯕꯝꯅꯅꯦ, ꯏꯃꯥꯒꯤ ꯃꯅꯥꯛꯇ ꯂꯥꯛꯑꯒ ꯑꯩꯁꯨ ꯋꯥꯔꯤ ꯑꯝꯇ ꯂꯤꯍꯟ ꯇꯥꯔꯦꯌꯦ꯫ ꯀꯩ ꯍꯥꯏꯅꯤꯡꯉꯤ? ꯏꯆꯥꯅ ꯂꯥꯛꯑꯒ ꯃꯃꯥꯒꯤ ꯋꯥꯔꯤꯗꯣ ꯂꯧꯍꯧꯔꯗꯤ ꯍꯌꯦꯡ ꯑꯩꯅ ꯀꯔꯤꯒꯨꯝꯕ ꯇꯥꯏꯕꯪ ꯁꯪꯁꯥꯔ ꯊꯥꯗꯣꯛꯈ꯭ꯔꯗꯤ ꯅꯪꯅ ꯏꯔꯦꯟ ꯁꯤꯟꯗꯨꯅ ꯑꯩꯅ ꯍꯧꯖꯤꯛ ꯇꯧꯔꯤꯕ ꯁꯨꯃꯥꯏꯅ ꯅꯪꯅ ꯇꯧꯖꯍꯧꯔꯣ꯫ ꯑꯩꯗꯤ ꯃꯇꯝ ꯇꯦꯟꯁꯜꯂꯛꯑꯕꯅꯦ꯫ ꯍꯥꯏꯍꯩꯗꯦꯗ꯫ ꯑꯗꯨ ꯊꯋꯥꯏ ꯍꯧꯖꯤꯛ ꯈꯔ ꯃꯣꯟꯗꯥ ꯅꯨꯡꯉꯥꯏꯕꯒꯤ ꯑꯅꯥꯕ ꯐꯔꯤꯕꯅꯦ꯫ ꯑꯩꯗꯤ ꯅꯨꯃꯤꯠ ꯆꯨꯞꯄꯒꯤ ꯅꯍꯥꯟꯁꯨ ꯑꯩ ꯁꯤꯔꯗꯧꯕ ꯅꯤꯡꯉꯨꯔꯦ꯫ ꯑꯗꯨꯒ ꯃꯥꯅꯦ, ꯑꯩꯈꯣꯏ ꯕꯣꯛꯇꯤ ꯀꯩꯅꯣ ꯇꯧꯕ, ꯃꯁꯥꯗꯣ ꯌꯥꯝ ꯀꯟꯅ ꯅꯥꯔꯨꯔꯦ, ꯌꯥꯝ ꯀꯟꯅ ꯅꯥꯔꯨꯔꯦ꯫ ꯑꯗꯨꯅ ꯃꯥ ꯍꯧꯖꯤꯛ ꯑꯗ ꯏꯁꯥꯗꯤ ꯍꯦꯛꯇ ꯌꯨꯇ꯭ꯌꯨꯕ ꯇꯧꯔꯒ ꯄꯨꯡꯄꯪ ꯄꯪꯊꯔꯛꯄꯩ ꯋꯥꯅꯤꯗ꯫ ꯅꯍꯥ ꯑꯣꯟꯊꯣꯛꯑꯒꯦꯅ꯫ ꯁꯤꯊꯔꯛꯄ꯫ ꯍꯨꯃꯥꯡꯁꯤꯅ ꯑꯩꯅ ꯄꯨꯂꯨꯞ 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 ꯋꯥꯔꯣ ꯇꯥꯔꯛꯄ꯫ ꯑꯩꯁꯦ ꯁꯤꯔꯗꯧ ꯃꯥꯜꯂꯦ, ꯁꯤꯗꯤ ꯁꯤꯔꯣ, ꯁꯤꯔꯣ꯫ ꯀꯩꯒꯤ ꯁꯤꯗꯣꯏꯅꯣ? ꯏꯁꯥ ꯏꯊꯟꯇ ꯀꯃꯦꯟ ꯑꯃ ꯄꯥꯔꯛꯀꯦꯕꯀꯣ꯫ ꯃꯪꯒꯣꯜꯖꯥꯎ ꯊꯣꯛꯆꯣꯝꯅꯅꯦ, ꯏꯆꯦꯅ, ꯀꯩ ꯍꯥꯏꯅꯣ? ꯏꯆꯦꯅ ꯂꯤꯔꯤꯕ ꯋꯥꯔꯤꯗꯣ ꯏꯕꯥꯏꯅ ꯐꯖꯅ ꯇꯥꯕ ꯉꯝꯂꯝꯂꯗꯤ ꯌꯥꯝꯅ ꯅꯨꯡꯉꯥꯏꯔꯝꯒꯗꯕꯅꯤꯀꯣ ꯍꯥꯏ꯫ ꯀꯩ ꯍꯥꯏꯅꯤꯡꯒꯦ? ꯃꯅꯥ ꯄꯪꯉꯝꯅꯤ, ꯀꯗꯥꯏꯗꯩ ꯇꯥꯔꯅꯤ? ꯁꯣꯅꯣ ꯐꯣꯅꯣ ꯆꯨ ꯂꯩꯔꯕꯅꯤ꯫ ꯒ꯭ꯌꯥꯟ ꯇꯥꯕ ꯑꯣꯏꯔꯗꯤ ꯇꯥꯒꯗꯧꯅꯤ꯫ ꯑꯗꯣ ꯅꯣꯏ ꯏꯕꯥꯏꯒ ꯑꯩꯒ ꯍꯦꯛ ꯍꯦꯛ ꯀꯩꯅꯣ, ꯋꯥꯔꯤ ꯂꯤꯅꯔꯤꯗꯣ, ꯏꯕꯨꯡꯉꯣ ꯅꯪ ꯇꯥꯔꯕꯗꯣ? ꯅꯣꯏ ꯏꯕꯥꯏ ꯇꯥꯅꯅꯕ ꯂꯥꯎꯕꯗ ꯈꯅꯥꯎꯒꯁꯦ ꯅꯥꯏꯅꯦ꯫ ꯗꯤꯄꯥ ꯂꯥꯛꯑꯦ, ꯗꯤꯄꯥ꯫ ꯇꯥꯕ꯭ꯔꯣ ꯋꯥꯔꯤ? ꯅꯨꯡꯉꯥꯏꯕ꯭ꯔꯥ? ꯀꯤꯔꯟꯕꯂꯥ, ꯀꯤꯔꯟꯕꯂꯥ, ꯆꯥꯛ ꯑꯝꯇ ꯆꯥꯔꯨꯈꯤꯒꯦ꯫ ꯆꯥꯔꯨꯔꯣ, ꯆꯥꯔꯨꯔꯣ꯫ ꯆꯥꯔꯨꯔꯣ, ꯊꯦꯡꯉꯦ꯫ ꯄꯨꯡ 12 ꯇꯥꯔꯁꯜꯂꯛꯑꯕꯣ? ꯀꯥꯏꯗꯩꯅꯣꯗ, 9:30 ꯇꯥꯗ ꯉꯥꯏꯔꯤ꯫ ꯑꯩꯗꯤ 12 ꯇꯥꯔꯕꯅꯤ꯫ ꯏꯆꯥꯁꯥ ꯏꯅꯥꯎꯁꯥ, ꯅꯣꯡꯃ ꯑꯩꯅ ꯄꯩꯁꯥ ꯅꯨꯡꯁꯥꯒ ꯊꯣꯛꯂꯛꯑꯗꯤ ꯆꯥꯛ ꯐꯖꯅ ꯆꯥꯅꯁꯤꯁꯦ꯫ ꯃꯥꯅꯦ, ꯃꯌꯥꯝꯅ ꯑꯩꯈꯣꯏ ꯕꯣꯛꯀꯤ ꯆꯦꯅꯦꯜꯁꯦ ꯕꯤꯠ ꯈꯔ ꯌꯥꯎꯅꯕꯀꯣ 1K ꯌꯧꯍꯜꯂꯁꯦ꯫ ꯁꯕꯁꯀ꯭ꯔꯥꯏꯕ ꯇꯧꯗꯕ ꯌꯥꯎꯔꯗꯤ ꯁꯕꯁꯀ꯭ꯔꯥꯏꯕ ꯇꯧꯕꯤꯔꯝꯃꯣ꯫ ꯑꯩꯗꯤ ꯁꯨꯃꯥꯏꯅꯕꯨ ꯃꯌꯥꯝꯅ ꯇꯧꯕꯤ꯫ ꯆꯠꯂꯒꯦ ꯍꯥꯏꯔꯣ? ꯂꯩꯔꯝꯃꯣ꯫ ꯃꯌꯥꯝꯅ ꯅꯨꯡꯁꯤꯕꯤꯔꯛꯏꯁꯦ ꯑꯩꯗꯤ ꯏꯟꯊꯣꯛꯅ ꯄꯦꯟꯖꯈꯔꯦ, ꯍꯔꯥꯎꯖꯈꯔꯦ꯫ ꯑꯗꯨ ꯃꯌꯥꯝꯁꯤꯅ ꯑꯩꯕꯨ ꯑꯃꯃꯝ ꯌꯦꯡꯕꯤꯔꯤꯕ ꯁꯨꯃꯥꯏꯅ ꯅꯣꯏ ꯀꯔꯤꯑꯕ ꯑꯗꯨ ꯁꯕꯁꯀ꯭ꯔꯥꯏꯕ꯫ ꯑꯃꯃꯝ, ꯁꯕꯁꯀ꯭ꯔꯥꯏꯕ꯫ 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 ꯑꯗꯨ ꯑꯃꯃꯝꯗ, ꯀꯃꯦꯟ ꯄꯥꯔꯛꯑꯣ꯫ ꯀꯃꯦꯟ ꯄꯥꯏꯌꯦ꯫ ꯋꯥꯔꯜ ꯀꯞꯇ ꯄꯩꯁꯥ, ꯋꯥꯔꯜ ꯀꯞꯀꯤ ꯋꯥꯔꯤꯗꯤ, ꯁꯤꯗꯤ ꯋꯥꯔꯜ ꯀꯞ ꯋꯥꯔꯤ ꯇꯣꯛꯑꯁꯦ ꯁ꯭ꯋꯥꯏꯗꯗꯤ꯫ ꯑꯗꯨ ꯁꯛꯄꯨꯗꯤ ꯑꯩꯈꯣꯏ ꯕꯣꯛꯀꯤ ꯅꯨꯡꯉꯥꯏ ꯅꯨꯡꯉꯥꯏꯕ ꯀꯃꯦꯟ ꯑꯣꯏꯅ ꯄꯤꯕꯤꯔꯛꯑꯣ꯫ ꯀꯃꯦꯟ ꯄꯥꯖꯔꯛꯀꯦ꯫ ꯁꯤꯒꯤ ꯃꯈꯥ ꯊꯥꯕ ꯋꯥꯔꯤ ꯌꯥꯝ ꯂꯩꯔꯤ꯫ ꯃꯊꯪ ꯃꯊꯪ ꯑꯩ ꯁꯨꯝ ꯂꯤꯖꯔꯛꯀꯦ꯫ ꯅꯨꯡꯉꯥꯏꯕ, ꯑꯗꯒꯤ ꯑꯋꯥꯕ, ꯑꯅꯣꯛꯄ, ꯑꯀꯞꯄ, ꯃꯊꯪ ꯃꯊꯪ ꯌꯥꯝ ꯂꯩꯔꯤ꯫ ꯃꯊꯪ ꯃꯊꯪ ꯁꯨꯝ ꯑꯩ ꯂꯤꯖꯔꯛꯀꯦ꯫ ꯃꯌꯥꯝ ꯄꯨꯝꯅꯃꯛ ꯇꯥꯕꯤꯌꯨꯀꯣ꯫ ꯑꯗꯣ ꯑꯩꯅ ꯈꯪꯖꯗꯅ ꯍꯩꯖꯗꯅ ꯑꯩ ꯂꯤꯒꯗꯧꯕ ꯅꯠꯇꯦꯀꯣ꯫ ꯊꯥꯏꯅꯒꯤ ꯑꯕꯣꯛ, ꯏꯃꯥ ꯄꯣꯛꯄ ꯑꯕꯣꯛ, ꯑꯕꯣꯛꯇꯨꯒꯤ ꯃꯊꯪꯗ ꯑꯕꯣꯛ ꯑꯃꯁꯨ ꯂꯩꯔꯤ, ꯑꯗꯨꯒꯤ ꯃꯊꯪꯗ ꯏꯕꯦꯟꯊꯧ ꯑꯃꯁꯨ ꯂꯩꯔꯤ꯫ ꯑꯗꯨ ꯃꯣꯏ ꯃꯌꯥꯝꯅ ꯂꯤꯕꯤꯔꯛꯄ ꯋꯥꯔꯤꯁꯤꯡꯗꯣ ꯑꯩꯅ ꯈꯔ ꯈꯔ ꯇꯥꯖꯍꯧꯕꯒꯤ ꯑꯩꯅ ꯂꯥꯟꯕ꯭ꯔꯥ ꯆꯨꯝꯕ꯭ꯔꯥ ꯍꯥꯏꯕꯗꯤ ꯈꯪꯗ꯭ꯔꯦ꯫ ꯃꯣꯏꯅ ꯍꯥꯏꯕꯤꯔꯛꯄꯗꯣ ꯑꯗꯣ ꯑꯩꯅ ꯁꯨꯝ ꯅꯤꯡꯁꯤꯡꯉꯒ ꯑꯩꯅ ꯃꯌꯥꯝꯗ ꯄꯥꯎꯗꯝꯖꯕꯅꯤꯀꯣ꯫ ꯃꯌꯥꯝ ꯄꯨꯝꯅꯃꯛ ꯑꯩꯕꯨ ꯑꯔꯥꯟꯕ ꯀꯌꯥ ꯌꯥꯎꯔꯝꯃꯁꯨ ꯉꯥꯡꯕꯗ ꯉꯥꯛꯄꯤꯌꯨ꯫ ꯑꯩꯅ ꯃꯌꯥꯝꯗ ꯏꯈꯨꯠ ꯂꯣꯟꯅ ꯈꯣꯏꯔꯝꯖꯔꯤ꯫ ꯀꯩ ꯍꯥꯏꯅꯣ? ꯀꯃꯦꯟ꯫ ꯅꯨꯡꯉꯥꯏ ꯅꯨꯡꯉꯥꯏꯕ ꯂꯤꯔꯛꯑꯣ, ꯃꯊꯪ ꯉꯥꯏꯖꯔꯤ꯫ ꯅꯨꯡꯉꯥꯏ ꯅꯨꯡꯉꯥꯏꯕ ꯂꯤꯔꯛꯑꯣ꯫ ꯅꯨꯡꯉꯥꯏ ꯅꯨꯡꯉꯥꯏꯕ ꯋꯥꯔꯤ ꯌꯥꯝ ꯂꯩꯔꯤ, ꯑꯝꯇ ꯍꯥꯏꯌꯨ꯫ ꯂꯩꯔꯤ, ꯂꯩꯔꯤ, ꯂꯤꯔꯛꯀꯅꯤ꯫ ꯃꯊꯪ ꯃꯊꯪ ꯌꯥꯝ ꯂꯩꯔꯤ꯫ ꯑꯗꯨꯕꯨ ꯃꯌꯥꯝ ꯃꯔꯣꯟ ꯃꯔꯣꯟ ꯂꯣꯟꯕꯅꯤꯅ ꯑꯗꯨꯝ ꯃꯇꯝꯗꯣ ꯌꯦꯡꯕ ꯅꯪꯍꯧꯔꯣꯏ꯫ ꯑꯃꯒꯤ ꯋꯥꯔꯤ ꯇꯥꯔꯤꯉꯩꯗ ꯑꯃꯃꯨꯛ ꯍꯥꯞꯆꯜ, ꯑꯃꯃꯨꯛ ꯍꯥꯞꯆꯜ, ꯌꯦꯡꯐꯝ ꯆꯥꯐꯝ ꯈꯪꯉꯔꯣꯏꯅ ꯁꯨꯝ ꯅꯣꯡ ꯅꯣꯡꯃꯒꯤ ꯑꯃꯃꯝ ꯁꯟꯗꯣꯛꯆꯔꯛꯄꯅꯤ꯫ ꯑꯗꯨ ꯋꯥꯔꯤꯗꯤ ꯌꯥꯝ ꯂꯩ, ꯃꯊꯪ ꯃꯊꯪ ꯑꯩ ꯑꯗꯨꯝ ꯂꯤꯔꯛꯀꯅꯤ꯫ ꯃꯌꯥꯝꯅ ꯇꯥꯕꯤꯌꯨ꯫ ꯉꯁꯤꯒꯤ ꯏꯕꯣꯛꯀꯤ ꯚꯤꯗꯤꯑꯣ ꯑꯃ ꯑꯞꯂꯣꯗ ꯊꯥꯒꯠꯈꯤꯕꯗꯣ, ꯑꯗꯨꯗ ꯀꯃꯦꯟ ꯑꯃ ꯄꯤꯕꯤꯔꯛꯑꯦꯕ꯫ ꯃꯅꯤꯇꯣꯝꯕ 907ꯅꯀꯣ, "ꯌꯥꯝꯅ ꯐꯖꯈ꯭ꯔꯦ ꯋꯥꯔꯤꯁꯦ, ꯊꯥꯒꯠꯆꯔꯤꯌꯦ" ꯏꯕꯣꯛꯇ꯫ ꯀꯩ ꯂꯝꯗꯩꯅꯦꯒꯦ? ꯑꯗꯣ ꯀꯩ ꯂꯝꯗꯩꯅꯣ ꯑꯝꯇ ꯍꯪꯉꯣ꯫ ꯀꯩ ꯂꯝꯗꯩꯅꯣ ꯍꯪꯉꯣ꯫ ꯏꯕꯣꯛꯀꯤ ꯋꯥꯔꯤꯁꯦ ꯌꯥꯝꯅ ꯐꯖꯈ꯭ꯔꯦ, ꯊꯥꯒꯠꯆꯔꯤ꯫ ꯀꯩ ꯍꯥꯏꯅꯤꯡꯉꯦ? ꯌꯥꯝꯅ ꯅꯨꯡꯉꯥꯏꯖꯔꯦ ꯍꯥꯏꯔꯣ꯫ ꯋꯥꯔꯤ ꯇꯥꯕꯤꯕꯒꯤ꯫ ꯁꯤꯅ ꯅꯨꯡꯉꯥꯏꯕꯤꯔꯕꯗꯤ ꯃꯊꯪꯗꯁꯨ ꯑꯗꯨꯝ ꯇꯥꯕꯤꯌꯨ, ꯃꯊꯪꯗꯁꯨ ꯑꯗꯨꯝ ꯇꯥꯕꯤꯌꯨ꯫ ꯑꯗꯨꯒ ꯂꯝꯁꯨ ꯇꯥꯛꯄꯤꯔꯛꯎ, ꯀꯩ ꯂꯝꯗꯩꯅꯣ, ꯑꯗꯨꯁꯨ ꯑꯗꯨꯝ ꯇꯥꯛꯄꯤꯔꯛꯎ꯫ ꯁꯛꯈꯪ ꯃꯥꯏꯈꯪꯅꯅꯕ꯫ ꯑꯗꯒꯤ ꯌꯥꯝ ꯅꯨꯡꯉꯥꯏ ꯋꯥꯔꯤꯁꯦ ꯍꯥꯏꯌꯦ, ꯌꯥꯝ ꯅꯨꯡꯉꯥꯏ ꯋꯥꯔꯤꯁꯦ ꯇꯥꯕꯗ꯫ ꯉꯁꯤ ꯂꯥꯏꯚ ꯊꯥꯔꯛꯏꯁꯦ, ꯃꯦꯟ ꯑꯣꯏꯅꯗꯤ 500 ꯁꯕꯁꯀ꯭ꯔꯥꯏꯕꯔ ꯁꯨꯈ꯭ꯔꯦꯕ꯫ ꯑꯗꯨꯗꯨꯒꯤ ꯅꯨꯡꯉꯥꯏꯕ ꯐꯣꯡꯗꯣꯛꯄ ꯑꯣꯏꯅ ꯊꯥꯖꯔꯛꯄꯅꯦ ꯂꯥꯏꯚꯁꯦ꯫ ꯃꯌꯥꯝꯅ ꯑꯝꯇ ꯍꯧ ꯍꯧ ꯇꯧꯗꯅ 1K ꯌꯧꯍꯟꯕꯤꯔꯣ꯫ ꯚꯤꯗꯤꯑꯣ ꯊꯥꯒꯠꯂꯛꯄꯗꯁꯨ ꯕꯤꯠ ꯈꯔ ꯌꯥꯎꯅꯕꯀꯣ, ꯅꯨꯡꯉꯥꯏꯅꯕ꯫ ꯃꯌꯥꯝ ꯁꯕꯁꯀ꯭ꯔꯥꯏꯕ ꯇꯧꯕꯤꯔꯛꯑꯣ ꯑꯝꯇ ꯍꯥꯏ꯫ ꯀꯔꯤ ꯃꯊꯦꯜ ꯆꯥꯔꯒꯦ? ꯀꯔꯤ ꯃꯊꯦꯜ ꯆꯥꯔꯒꯦ? ꯀꯤꯔꯟ ꯕꯂꯥꯅ ꯀꯩ ꯃꯊꯦꯜ ꯆꯥꯔꯒꯦ? ꯄꯥꯡꯈꯣꯛꯀ ꯍꯋꯥꯏ ꯃꯪꯒꯟꯒ ꯏꯔꯣꯜꯂꯦ, ꯍꯥꯎꯈ꯭ꯔꯦ꯫ ꯏꯁꯨꯅ ꯊꯣꯡꯉꯤ꯫ ꯑꯩꯗꯤ ꯆꯥꯛꯀ ꯊꯣꯡꯗꯕ ꯀꯨꯏꯔꯦꯗ꯫ ꯏꯁꯥꯁꯦ ꯅꯥꯔꯨꯕꯗꯒꯤ ꯊꯕꯛ ꯇꯧꯕ ꯁꯨꯡꯌꯥ ꯌꯥꯗꯦ꯫ ꯄꯪꯁꯤꯗ ꯁꯤꯗꯩ, ꯄꯪꯄꯪꯗ ꯄꯪꯊꯩ꯫ ꯑꯗꯨꯅ ꯑꯩ ꯊꯕꯛ ꯑꯝꯇ ꯇꯧꯗꯦ꯫ ꯃꯣꯏꯅ ꯁꯨꯔꯒ ꯃꯣꯏꯅ ꯍꯣꯠꯅꯔꯒ ꯑꯩ ꯆꯥꯔꯤ ꯊꯛꯏ꯫ ꯀꯃꯦꯟ ꯄꯥꯖꯔꯤ, ꯀꯃꯦꯟ ꯄꯤꯕꯤꯔꯛꯑꯣ꯫ ꯀꯩꯀꯩ ꯍꯪꯅꯤꯡꯕ ꯍꯪꯍꯧꯔꯣ꯫ ꯑꯩ ꯑꯗꯨꯝ ꯈꯨꯝꯍꯟꯖꯔꯛꯀꯦꯕꯀꯣ꯫ ꯆꯨꯝꯕꯅꯤ꯫ ꯏꯁꯤꯡ ꯈꯔ ꯊꯛꯆꯜꯂꯣ꯫ ꯏꯁꯤꯡ ꯊꯛꯄꯒꯤ꯫ ꯀꯥꯔꯟꯗꯤ ꯑꯗꯨꯝ ꯇꯥꯖꯕꯅꯦ ꯃꯁꯥꯒꯤ꯫ ꯂꯥꯏꯚ ꯂꯣꯏꯁꯜꯂꯁꯤꯔꯥ? ꯄꯨꯡ ꯂꯣꯏꯁꯜꯂꯁꯤ ꯌꯥꯔꯦ꯫ 9:30 ꯇꯥꯔꯦ꯫ ꯃꯌꯥꯝ, ꯑꯩꯈꯣꯏ ꯕꯣꯛꯁꯦ ꯌꯥꯝ ꯀꯨꯏꯅꯁꯨ ꯋꯥ ꯉꯥꯡꯕꯗꯣ ꯋꯥꯏꯌꯦꯕ꯫ ꯑꯗꯨꯅ ꯁꯤꯒꯤꯗꯤ ꯂꯥꯏꯚ ꯂꯣꯏꯁꯟꯖꯔꯒꯦ꯫ ꯍꯌꯦꯡ ꯑꯃꯨꯛ ꯊꯥꯔꯛꯄ ꯌꯥꯔꯗꯤꯀꯣ, ꯊꯥꯔꯛꯀꯦ꯫ ꯃꯌꯥꯝꯅ ꯂꯥꯏꯚ ꯃꯈꯥ ꯇꯥꯅ ꯊꯥꯔꯛꯑꯣ ꯍꯥꯏꯕ꯭ꯔꯥ, ꯊꯥꯔꯛꯀꯅꯨ ꯍꯥꯏꯕ꯭ꯔꯥ? ꯀꯃꯦꯟ ꯄꯥꯔꯤ ꯃꯤꯁꯦ ꯉꯁꯤꯗꯤ ꯃꯁꯛ ꯎꯕ ꯌꯥꯗꯦ꯫ ꯂꯣꯏꯁꯜꯂꯁꯦ ꯍꯥꯏꯔꯛꯑꯦ꯫ ꯏꯕꯣꯛꯁꯦ ꯉꯁꯤꯗꯤ ꯋꯥꯔꯦꯕꯀꯣ, ꯌꯥꯝ ꯍꯥꯏꯗꯤ ꯃꯥꯗꯤ ꯌꯥꯝ ꯀꯨꯏꯅ ꯊꯥꯕꯗꯣ, ꯋꯥ ꯉꯥꯡꯕꯗꯣ ꯌꯥꯝ ꯀꯨꯏꯅ ꯉꯥꯡꯕ ꯉꯝꯃꯣꯏꯕ꯫ ꯚꯤꯗꯤꯑꯣ ꯅꯝꯃꯤꯁꯤꯁꯨ ꯋꯥꯕꯒꯤ ꯃꯇꯦꯛ ꯃꯇꯦꯛ ꯂꯧꯕꯁꯨ ꯌꯥꯎꯔꯤ ꯄꯣꯠꯅꯤ꯫ ꯑꯗꯨꯅ ꯂꯥꯏꯚ ꯂꯣꯏꯁꯤꯟꯖꯔꯒꯦ, ꯑꯝꯇ ꯍꯥꯏꯔꯁꯦ꯫ ꯃꯌꯥꯝ ꯄꯨꯝꯅꯃꯛ ꯑꯩꯁꯦ ꯌꯥꯝꯅ ꯁꯥꯗꯧ ꯊꯨꯡꯗꯧꯅ ꯍꯥꯏꯕ, ꯑꯩꯁꯦ ꯈꯧꯔꯤꯗ ꯏꯐꯨꯟ ꯐꯨꯜꯂꯛꯄꯗꯧꯅ ꯍꯦꯛꯇ ꯇꯧꯋꯦꯕ꯫ ꯑꯗꯨꯅ ꯑꯩꯁꯦ ꯍꯤꯞꯅꯤꯡꯉꯛꯑꯕ꯫ ꯑꯗꯨꯅꯅꯦ꯫ ꯑꯗꯣ ꯍꯌꯦꯡ ꯑꯃꯨꯛ ꯃꯌꯥꯝ ꯄꯨꯝꯅꯃꯛ ꯎꯅꯁꯤꯀꯣ꯫ ꯍꯌꯦꯡ ꯑꯗꯣ ꯊꯥꯔꯛꯑꯣ꯫ ꯉꯁꯤꯗꯤ ꯃꯇꯥꯡꯁꯤꯗ ꯀꯥꯏꯅꯔꯁꯤ꯫ ꯍꯣꯏ, ꯍꯣꯏ꯫ ꯂꯣꯏꯁꯜꯂꯒꯦ ꯃꯌꯥꯝ ꯑꯗꯨꯗꯤ꯫ ꯌꯥꯝ ꯋꯥꯔꯦ ꯍꯤꯞꯄꯗ꯫ ꯑꯁ, ꯍꯤꯞꯅꯤꯡꯉꯦ꯫